ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯥ ꯂꯩꯍꯥꯎꯒꯤ 25ꯁꯨꯕ ꯁꯔꯨꯛ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯋꯥꯔꯤ ꯑꯁꯤ ꯇꯥꯃꯤꯟꯅꯔꯒ ꯃꯌꯥꯝ ꯄꯨꯟꯅ ꯈꯪꯃꯤꯟꯅꯔꯁꯤ꯫ ꯍꯧꯖꯤꯛ ꯇꯥꯃꯤꯟꯅꯔꯁꯤ ꯁꯅꯥ ꯂꯩꯍꯥꯎꯒꯤ 25ꯁꯨꯕ ꯁꯔꯨꯛ꯫ ꯑꯁꯣꯝꯗꯅ ꯑꯃꯨꯛ ꯀꯝꯗꯧꯔꯤ? ꯂꯩꯍꯥꯎ ꯁꯥꯇꯤꯟ ꯑꯗꯨꯃꯒ ꯃꯈꯨꯠꯇ ꯊꯥꯎꯃꯩ ꯑꯃ ꯄꯥꯏꯗꯨꯅ ꯃꯃꯥ ꯍꯜꯂꯛꯄ꯭ꯔꯥ ꯍꯥꯏꯗꯨꯅ ꯅꯣꯡ ꯃꯔꯛ ꯑꯗꯨꯗ ꯃꯃꯥ ꯂꯥꯛꯀꯗꯕ ꯂꯝꯕꯤ ꯑꯗꯨꯗ ꯂꯥꯛꯂꯤ꯫ ꯑꯗꯨꯕꯨ ꯅꯣꯡꯗꯨꯅ ꯑꯔꯦꯞ ꯑꯈꯝ ꯂꯩꯇꯅ ꯆꯨꯕꯒ ꯑꯋꯥꯕ ꯑꯃꯅꯤ꯫ ꯅꯣꯡꯂꯤꯛꯁꯤꯡ ꯑꯗꯨꯅ ꯄꯩꯕꯣꯏ ꯀꯔꯤꯕꯣꯏ ꯆꯨꯔꯤ꯫ ꯅꯣꯡꯒ ꯆꯨꯕꯒ ꯃꯝꯒ ꯃꯝꯁꯤꯜꯂꯛꯄꯒ ꯂꯝꯕꯤ ꯂꯝꯖꯥꯎ ꯑꯗꯨꯗ ꯀꯅꯥꯃꯠꯇ ꯆꯠꯄꯗꯤ ꯎꯔꯝꯗꯦ꯫ ꯃꯔꯛ ꯃꯔꯛꯇ ꯃꯤ ꯑꯃ ꯑꯅꯤꯗꯤ ꯊꯦꯡꯅꯔꯝꯃꯤ꯫ ꯑꯌꯥꯝꯕꯅ ꯊꯣꯡꯒꯥꯜ ꯃꯄꯥ ꯌꯧꯔꯛꯄꯅ ꯃꯥꯒꯤ ꯃꯥꯒꯤ ꯌꯨꯝꯗ ꯂꯣꯏꯅꯃꯛ ꯆꯪꯅꯈ꯭ꯔꯤ꯫ ꯂꯩꯍꯥꯎꯅ ꯃꯃꯥ ꯎꯔꯝꯕ꯭ꯔꯥ ꯍꯪꯂꯕꯁꯨ ꯀꯅꯥꯃꯠꯇ ꯎꯔꯝꯃꯤ ꯍꯥꯏꯗꯨꯅ ꯄꯥꯎꯈꯨꯝ ꯄꯤꯔꯛꯇꯦ꯫ ꯂꯩꯍꯥꯎ ꯅꯨꯡꯁꯥ ꯊꯤꯕ ꯍꯧꯔꯛꯂꯤ꯫ ꯅꯣꯡꯁꯤꯅ ꯂꯦꯞꯇꯅ ꯆꯨꯔꯛꯄꯅꯤ꯫ ꯃꯇꯝꯅꯒ ꯑꯁꯨꯃꯛ ꯊꯦꯡꯖꯤꯜꯂꯛꯄꯅ ꯂꯝꯕꯤ ꯆꯠꯅ ꯆꯠꯅ ꯃꯍꯥꯛꯇꯤ ꯂꯩꯕ ꯌꯥꯔꯛꯇ꯭ꯔꯦ꯫ "ꯏꯃꯥ, ꯅꯪꯕꯨ ꯃꯐꯝ ꯀꯩꯗ ꯂꯩꯔꯤꯕ? ꯌꯨꯝꯗꯅ ꯁꯖꯤꯛ ꯉꯥꯟꯕꯤ ꯃꯊꯟꯇ꯫ ꯃꯇꯝꯅꯒ ꯐꯠꯇꯕ ꯑꯁꯤꯗ ꯍꯧꯈꯤꯕ ꯊꯧꯗꯣꯛꯁꯤꯡ ꯑꯗꯣ ꯑꯗꯨꯒꯨꯝꯅ ꯑꯃꯨꯛ ꯃꯊꯪ ꯃꯅꯥꯎ ꯅꯥꯏꯅ ꯃꯔꯤ ꯃꯔꯤ ꯍꯜꯂꯛꯂꯗ꯭ꯔꯥ? ꯑꯩ ꯏꯁꯥꯗ ꯑꯁꯨꯛ ꯌꯥꯝꯅ ꯅꯤꯡꯖꯤꯡ ꯃꯥꯡꯖꯤꯡ ꯇꯧꯔꯤꯕ ꯑꯁꯤꯅ ꯀꯔꯤꯒꯤꯅꯣ?" ꯂꯩꯍꯥꯎ ꯃꯃꯥ ꯊꯤꯕ ꯊꯣꯔꯛꯂꯤꯕ ꯑꯗꯣ ꯈꯨꯟꯒꯤ ꯈꯨꯟꯖꯤꯟ ꯌꯧꯔꯛꯂꯤ꯫ ꯑꯁꯨꯝ ꯂꯦꯞꯇꯅ ꯂꯥꯛꯄꯅ ꯂꯝꯍꯥꯡ ꯃꯄꯥ ꯑꯗꯨ ꯌꯧꯔꯛꯂꯤ꯫ ꯈꯨꯜ ꯂꯣꯟꯅꯕ ꯑꯅꯤꯒꯤ ꯃꯄꯥꯅꯤ ꯂꯝꯍꯥꯡ ꯑꯗꯣ꯫ ꯂꯝꯍꯥꯡ ꯑꯗꯨ ꯍꯦꯛ ꯂꯥꯟꯊꯣꯛꯄꯒ ꯃꯊꯪꯒꯤ ꯈꯨꯟ ꯑꯗꯨꯗ ꯌꯧꯔꯕꯗꯤ ꯌꯥꯏꯔꯤꯄꯣꯛ ꯀꯩꯊꯦꯜ ꯑꯗꯣ ꯂꯩꯔꯕꯅꯤ꯫ ꯂꯝꯍꯥꯡ ꯑꯗꯨ ꯂꯥꯟꯊꯣꯔꯛꯄꯗ ꯄꯨꯡꯈꯥꯏ ꯑꯃꯒꯤ ꯆꯥꯡꯗꯗꯤ ꯆꯪꯉꯤ꯫ ꯈꯨꯜ ꯂꯣꯟꯅꯕ ꯑꯅꯤ ꯑꯗꯣ ꯈꯣꯡꯅ ꯆꯠꯄꯗ ꯐꯅ ꯁꯥꯡꯅ ꯂꯥꯛꯄꯗ ꯃꯃꯥ ꯂꯥꯛꯄꯒꯤ ꯃꯃꯤ ꯑꯃꯠꯇ ꯎꯗ꯭ꯔꯕꯗ ꯊꯋꯥꯏ ꯋꯥꯕꯅ ꯑꯁꯨꯝ ꯑꯁꯨꯝ ꯍꯦꯟꯖꯤꯜꯂꯛꯏ꯫ ꯑꯁꯣꯝꯗꯅ ꯁꯤꯖꯇꯣꯝꯕꯤꯗꯤ ꯅꯣꯡꯅ ꯂꯦꯞꯇꯅ ꯆꯨꯕꯒ ꯀꯟꯅ ꯃꯇꯥ ꯑꯃ ꯑꯣꯏꯅ ꯃꯥꯏꯀꯩ ꯑꯗꯣꯝꯗ ꯍꯥꯏꯊꯔꯛꯄꯒ ꯃꯈꯣꯏꯒꯤ ꯈꯨꯟ ꯑꯃ ꯑꯗꯨꯗꯒꯤ ꯀꯕꯣꯛ ꯌꯣꯟꯕꯤ ꯁꯅꯧ ꯃꯆꯥꯒ ꯍꯤꯗꯥꯛꯐꯨ ꯌꯣꯟꯕꯤ ꯉꯥꯡꯕꯤꯒ ꯃꯈꯣꯏ ꯑꯍꯨꯝ ꯑꯗꯨ ꯀꯩꯊꯦꯜ ꯁꯪꯗꯨꯅ ꯅꯣꯡ ꯊꯨꯞꯇꯨꯅ ꯂꯩꯔꯤ꯫ "ꯅꯣꯡ ꯍꯥꯡꯂꯒ ꯆꯠꯂꯁꯤ, ꯑꯃꯨꯛ ꯆꯣꯠꯂꯒ ꯅꯥꯗꯣꯏ ꯁꯔꯨꯛ ꯑꯩꯈꯣꯏ ꯑꯍꯨꯝ ꯁꯨꯔꯤꯕꯨ" ꯑꯁꯤ ꯍꯥꯏꯗꯨꯅ ꯂꯩꯔꯤ꯫ ꯁꯤꯖꯇꯣꯝꯕꯤꯗꯤ ꯊꯋꯥꯏ ꯋꯥꯔꯤ꯫ ꯌꯨꯝꯗꯅ ꯀꯔꯝ ꯇꯧꯔꯝꯕ? ꯁꯣꯏꯗꯅ ꯃꯆꯥꯅꯨꯄꯤ ꯑꯗꯣ ꯄꯥꯈꯠꯂꯝꯃꯅꯤ꯫ ꯑꯁꯤ ꯍꯥꯏꯕꯁꯤ ꯃꯍꯥꯛꯁꯨ ꯈꯪꯉꯤ꯫ ꯑꯃꯨꯛ ꯊꯤꯕ ꯊꯣꯔꯛꯂꯝꯒꯗ꯭ꯔꯥ? ꯑꯁꯤ ꯈꯟꯕꯗ ꯅꯨꯡꯁꯥ ꯊꯤꯔꯤ꯫ ꯃꯍꯥꯛꯇꯤ ꯑꯇꯩꯅ ꯁꯥꯟꯅꯔꯤꯕ ꯋꯥꯔꯤ ꯑꯗꯨꯒ ꯆꯪꯂꯝꯗꯦ꯫ ꯃꯆꯥꯒꯤ ꯈꯟꯕꯗ ꯅꯣꯡ ꯑꯁꯤꯅ ꯈꯔ ꯄꯥꯊꯔꯛꯂꯕꯗꯤ ꯆꯠꯂꯒꯦ꯫ ꯑꯁꯤ ꯍꯥꯏꯕꯁꯨ ꯅꯣꯡꯗꯥ ꯂꯥꯛꯇꯥ ꯑꯁꯤꯒ ꯍꯦꯟꯅ ꯀꯟꯁꯤꯜꯂꯛꯄ ꯑꯁꯤꯗ ꯅꯣꯡꯅ ꯇꯞꯊꯔꯛꯄꯒꯤ ꯃꯃꯤ ꯑꯃꯠꯇ ꯎꯕ ꯐꯪꯂꯝꯗꯦ꯫ ꯑꯗꯨꯅ ꯃꯍꯥꯛꯇꯤ ꯂꯩꯐꯝ ꯈꯪꯗ꯭ꯔꯤ꯫ ꯀꯩꯊꯦꯜ ꯁꯪ ꯃꯆꯤ ꯑꯗꯨꯗ ꯇꯨꯃꯤꯟꯅ ꯇꯥꯁꯤꯟꯗꯨꯅ ꯐꯝꯃꯒ ꯂꯩ꯫ ꯑꯁꯣꯝꯗꯅ ꯑꯃꯨꯛ ꯁꯖꯤꯛ ꯉꯥꯟꯕꯤ ꯂꯩꯍꯥꯎꯒꯤ ꯃꯃꯥ ꯃꯆꯥ ꯍꯜꯂꯛꯄ ꯉꯥꯏꯗꯨꯅ ꯑꯀꯤꯕ ꯀꯌꯥ ꯑꯗꯨ ꯈꯥꯡꯗꯨꯅ ꯃꯥꯡꯒꯣꯜꯒꯤ ꯀꯥꯆꯤꯟ ꯑꯗꯨꯗ ꯇꯨꯃꯤꯟꯅ ꯇꯥꯁꯤꯟꯗꯨꯅ ꯃꯩ ꯌꯥꯎꯔꯤꯕ ꯑꯁꯤꯕꯨ ꯊꯧꯅꯥ ꯐꯅ ꯃꯌꯣꯡ ꯌꯥꯔꯒꯦ ꯍꯥꯏꯅ ꯂꯩꯔꯤ꯫ ꯌꯨꯝ ꯑꯗꯨꯒꯤ ꯃꯊꯛ ꯌꯨꯝꯊꯛ ꯑꯗꯨꯗ ꯀꯔꯤꯒꯨꯝꯕꯗ ꯃꯤ ꯆꯠꯄꯗꯧꯅ ꯇꯧꯕꯁꯨ ꯌꯥꯎꯔꯛꯏ꯫ ꯌꯨꯝ ꯑꯗꯨꯒꯤ ꯃꯅꯤꯡ ꯃꯌꯥꯗ ꯌꯦꯅꯈꯥ ꯂꯨꯈꯥꯗ ꯁꯣꯔꯣ ꯁꯣꯔꯣ ꯆꯤꯡꯗꯨꯅ ꯁꯥꯟꯅꯕꯗꯧꯅ ꯇꯧꯕꯁꯨ ꯍꯧꯔꯛꯂꯤ꯫ ꯀꯔꯤꯒꯨꯝꯕꯗꯅ ꯌꯦꯟꯗꯧ ꯍꯧꯔꯤꯕ ꯃꯅꯤꯡ ꯑꯗꯨꯗ ꯃꯤ ꯂꯥꯡꯕ, ꯅꯣꯛꯄ ꯈꯦꯕꯗꯧꯅ ꯃꯤ ꯄꯨꯟꯁꯤꯟꯅꯗꯨꯅ ꯂꯩꯕꯗꯧꯅ ꯇꯧꯔꯤ꯫ ꯁꯖꯤꯛ ꯉꯥꯟꯕꯤ ꯃꯁꯥ ꯄꯨꯝꯕ ꯑꯗꯨ ꯅꯤꯛꯂꯤ꯫ ꯑꯗꯨꯕꯨ ꯑꯀꯤꯕ ꯀꯌꯥ ꯑꯗꯨ ꯊꯥꯗꯣꯛꯇꯨꯅ ꯐꯥꯖꯤꯟꯗꯨꯅ ꯑꯗꯨꯃꯛ ꯂꯩ꯫ ꯃꯃꯤꯠ ꯑꯅꯤ ꯑꯗꯨ ꯑꯃꯨꯛ ꯍꯦꯛ ꯎꯏꯁꯟ, ꯑꯗꯨꯒ ꯑꯃꯨꯛ ꯍꯦꯛ ꯄꯥꯡ, ꯑꯁꯨꯝꯅ ꯇꯧꯗꯨꯅ ꯂꯩꯔꯤ꯫ ꯑꯗꯨꯕꯨ ꯂꯩꯔꯛ ꯀꯣꯟꯁꯥꯡ ꯑꯗꯨꯗ ꯍꯨꯏ ꯀꯞꯄ ꯑꯃꯗꯤ ꯈꯣꯡꯕ ꯏꯇꯠ ꯇꯠꯇꯅ ꯇꯥꯕ ꯍꯧꯔꯛꯏ꯫ ꯅꯣꯡ ꯑꯗꯨꯅ ꯍꯦꯛ ꯈꯔ ꯀꯜꯂꯞ ꯆꯨꯔꯛꯂꯒꯅ ꯇꯥꯔꯤꯕ ꯃꯈꯣꯜꯁꯤꯡ ꯑꯗꯣ ꯈꯔ ꯍꯦꯛ ꯐꯩ꯫ ꯃꯆꯤꯟꯗ ꯂꯦꯞꯄ ꯂꯩꯇ ꯂꯥꯏ ꯃꯌꯥꯝ ꯑꯃꯒꯤ ꯃꯃꯤꯡꯁꯨ ꯁꯣꯜꯂꯤ꯫ ꯑꯁꯣꯝꯗꯅ ꯑꯃꯨꯛ ꯀꯝꯗꯧꯔꯤ? ꯂꯩꯍꯥꯎ ꯃꯃꯥ ꯊꯤꯕ ꯂꯥꯛꯏꯅꯤ ꯍꯥꯏꯗꯨꯅ ꯈꯨꯜ ꯂꯣꯟꯅꯕ ꯑꯅꯤꯒꯤ ꯂꯝꯍꯥꯡ ꯑꯗꯨꯗ ꯈꯣꯡ ꯊꯥꯡꯕ ꯍꯧꯈ꯭ꯔꯦ꯫ ꯂꯝꯍꯥꯡ ꯑꯗꯨꯒꯤ ꯃꯈꯥꯔꯣꯝ ꯊꯪꯕ ꯑꯗꯨꯗ ꯃꯤ ꯄꯣꯠꯂꯣꯏꯐꯝ ꯃꯪꯁꯦꯠ ꯑꯃꯁꯨ ꯂꯩ꯫ ꯅꯥꯁꯤꯛ ꯄꯥꯝꯕꯤ ꯄꯔꯦꯡ ꯄꯔꯦꯡ, ꯎ ꯃꯈꯜ ꯀꯌꯥ ꯑꯃꯁꯨ ꯍꯧꯔꯤ꯫ ꯄꯥꯊꯤ ꯀꯨꯝꯊꯤ ꯑꯣꯏ ꯇꯧꯕꯁꯨ꯫ ꯅꯣꯡꯒ ꯆꯨꯔꯤ꯫ ꯎꯅ ꯃꯔꯥꯡ ꯀꯥꯏꯅ ꯍꯧꯔꯤ꯫ ꯈꯨꯜ ꯑꯅꯤ ꯇꯥꯏꯅꯕ ꯂꯝꯍꯥꯡ ꯑꯗꯣ ꯃꯈꯨꯠꯇ ꯊꯧꯃꯩ ꯑꯗꯨ ꯄꯥꯏ ꯑꯗꯨꯃꯛ ꯆꯠꯂꯤ꯫ ꯃꯃꯥꯇꯕꯨ ꯎꯔꯕꯗꯤ ꯑꯁꯤ ꯍꯥꯏꯗꯨꯅ ꯑꯇꯤꯌꯥ ꯑꯗꯨꯗ ꯈꯥꯛꯄ ꯂꯥꯎꯕ ꯑꯃꯁꯨ ꯌꯥꯎꯔꯛꯂꯤ꯫ ꯂꯝꯕꯤ ꯑꯗꯨꯗ ꯇꯥꯏꯕꯪ ꯃꯤ ꯑꯃꯠꯇ ꯍꯤꯗꯥꯛ ꯇꯧꯒꯦ ꯊꯤꯕꯗ ꯂꯩꯍꯥꯎꯅ ꯐꯪꯈꯤꯗ꯭ꯔꯦ꯫ ꯂꯩꯍꯥꯎꯁꯨ ꯈꯨꯟ ꯑꯁꯤꯒꯤ ꯂꯣꯟꯅꯕ ꯂꯝꯍꯥꯡ ꯑꯁꯤꯒꯤ ꯋꯥꯔꯤꯁꯨ ꯃꯍꯥꯛ ꯃꯃꯥꯡꯗ ꯇꯥꯈ꯭ꯔꯦ꯫ ꯂꯝꯍꯥꯡ ꯑꯁꯤꯒꯤ ꯇꯣꯞ ꯇꯣꯞꯄ ꯋꯥꯔꯤ ꯀꯌꯥ ꯑꯃꯁꯨ ꯂꯩ꯫ ꯅꯥꯁꯤꯛ ꯍꯧꯔꯤꯕꯁꯤꯡ ꯑꯁꯤꯒꯤ ꯑꯔꯣꯟꯕ ꯋꯥꯔꯤ ꯀꯌꯥ ꯑꯃ, ꯃꯤꯑꯣꯏ ꯀꯌꯥ ꯑꯃꯁꯨ ꯅꯥꯁꯤꯛ ꯍꯧꯔꯤꯕ ꯑꯁꯣꯝꯗ ꯊꯧꯔꯤ ꯌꯥꯟꯗꯨꯅ ꯁꯤꯈꯤꯕ ꯑꯁꯤꯗꯁꯨ ꯅꯠꯇꯅ, ꯂꯝꯍꯥꯡ ꯑꯁꯤ ꯂꯥꯏꯐꯝ ꯐꯠꯇꯕ, ꯂꯥꯏ ꯐꯠꯇꯕ ꯆꯥꯛꯇꯥꯐꯝꯅꯤ꯫ ꯏꯇꯠ ꯇꯠꯇꯅ ꯍꯥꯏꯅꯕꯗꯣ ꯃꯍꯥꯛꯁꯨ ꯇꯥꯔꯤ꯫ ꯂꯝꯍꯥꯡ ꯑꯁꯤꯁꯨ ꯐꯅ ꯁꯥꯡꯉꯤ꯫ ꯂꯩꯍꯥꯎ ꯆꯠꯅ ꯆꯠꯅ ꯍꯧꯈꯤꯕ ꯋꯥꯔꯤꯁꯤꯡ ꯑꯗꯣ ꯃꯃꯥꯅ ꯑꯃꯗꯤ ꯈꯨꯜꯒꯤ ꯑꯍꯜꯁꯤꯡ ꯑꯗꯨꯅ ꯂꯤꯕ ꯑꯗꯣ, ꯍꯥꯏꯔꯤꯕ ꯂꯝꯍꯥꯡ ꯑꯁꯤꯒꯤ ꯊꯥꯏꯅ ꯃꯃꯥꯡꯉꯩꯗ ꯊꯣꯛꯈꯤꯕ ꯊꯧꯗꯣꯛꯁꯤꯡ ꯑꯗꯣ ꯆꯥꯟꯅꯅ ꯊꯣꯛꯈꯤꯕ꯭ꯔꯥ ꯍꯥꯏꯗꯨꯅ ꯈꯨꯟ ꯑꯅꯤꯒꯤ ꯇꯥꯏꯅꯕ ꯂꯝꯍꯥꯡ ꯑꯁꯤꯗ ꯃꯇꯝ ꯑꯃꯗ ꯂꯥꯏ ꯁꯥꯟꯅꯕ ꯐꯠꯇꯕ ꯅꯤꯄꯥ ꯑꯃ ꯂꯝꯍꯥꯡ ꯑꯁꯤꯗ ꯃꯤꯌꯥꯝꯅ ꯚꯨꯠ ꯄ꯭ꯔꯦꯠ ꯁꯥꯟꯅꯩ ꯈꯪꯂꯛꯄꯗꯒꯤ ꯃꯤꯌꯥꯝ ꯆꯪꯗꯨꯅ ꯇꯥꯟꯅꯕꯗ ꯅꯥꯁꯤꯛ ꯍꯧꯔꯤꯕ ꯄꯔꯦꯡ ꯑꯁ꯭ꯋꯥꯏꯗ ꯃꯊꯟꯇ ꯊꯧꯔꯤ ꯌꯥꯜꯂꯒ ꯁꯤꯖꯈꯤꯕ, ꯃꯤꯒꯤ ꯃꯈꯨꯠꯇ ꯁꯤꯗꯣꯏ ꯁꯔꯨꯛ ꯁꯤꯔꯝꯗꯥꯏꯒꯤ ꯃꯤꯀꯨꯞꯇ ꯈꯨꯟꯖꯥꯁꯤꯡ ꯑꯗꯣ ꯂꯦꯝ ꯑꯃꯠꯇ ꯊꯥꯔꯣꯏ, ꯃꯍꯥꯛꯅ ꯁꯤꯈ꯭ꯔꯕ ꯃꯇꯨꯡ ꯃꯍꯥꯛꯀꯤ ꯊꯋꯥꯏ ꯑꯁꯤꯅ ꯑꯁꯤ ꯍꯥꯏꯗꯨꯅ ꯀꯟꯅ ꯂꯥꯎꯔꯝꯃꯤ꯫ ꯃꯍꯥꯛ ꯁꯤꯈ꯭ꯔꯕ ꯃꯇꯨꯡ ꯃꯍꯥꯛꯅ ꯊꯧꯔꯤ ꯌꯥꯜꯂꯝꯕ ꯅꯥꯁꯤꯛ ꯄꯥꯝꯕꯤ ꯑꯗꯣ ꯌꯥꯟꯊꯠꯈ꯭ꯔꯦ꯫ ꯃꯗꯨꯒꯤ ꯃꯇꯨꯡ ꯑꯈꯪ ꯑꯍꯩ ꯀꯌꯥ ꯇꯥꯟꯅꯗꯨꯅ ꯂꯥꯏ ꯇꯤꯟ ꯈꯣꯏꯔꯝꯗꯨꯅ ꯑꯃꯨꯛ ꯍꯟꯅ ꯃꯍꯥꯛꯀꯤ ꯊꯋꯥꯏ ꯑꯗꯨꯅ ꯃꯊꯤ ꯐꯣꯡꯂꯛꯇꯅꯕ ꯍꯥꯏꯗꯨꯅ, ꯑꯃꯨꯛ ꯍꯟꯅ ꯊꯣꯛꯂꯛꯇꯅꯕ ꯍꯥꯏꯗꯨꯅ ꯊꯧ ꯀꯌꯥ ꯑꯃꯗꯤ ꯄꯥꯡꯈ꯭ꯔꯕꯅꯤ꯫ ꯆꯥꯟꯅꯅ ꯈꯨꯜ ꯑꯗꯨꯗ ꯀꯩꯗꯧꯈꯤꯕꯅꯣ, ꯀꯔꯤ ꯊꯣꯛꯈꯤꯕꯅꯣ ꯍꯥꯏꯕꯗꯤ ꯀꯅꯥꯅꯁꯨ ꯍꯥꯏꯕ ꯉꯝꯈꯤꯗꯦ꯫ ꯆꯍꯤ 50ꯒꯤ ꯃꯃꯥꯡꯒꯤ ꯋꯥꯔꯤꯅꯤꯅ ꯈꯔ ꯑꯃꯅꯗꯤ ꯃꯇꯝ ꯑꯃꯗ ꯈꯨꯟ ꯑꯁꯤ ꯈꯨꯟꯇꯥꯛ ꯂꯥꯟꯁꯤꯔꯨꯔꯦ, ꯀꯧꯔꯦꯜ ꯁꯟꯁꯤꯕ, ꯃꯤꯁꯤ ꯃꯤꯅꯥ ꯊꯣꯛꯄ ꯌꯥꯝꯅ ꯇꯣꯏꯅ ꯇꯧꯈꯤ ꯍꯥꯏ꯫ ꯑꯗꯨꯕꯨ ꯑꯀꯣꯟꯕꯗ ꯁꯅꯥ ꯀꯣꯅꯨꯡꯗꯒꯤ, ꯎꯇ꯭ꯔꯥ ꯁꯪꯂꯦꯟꯗꯒꯤ ꯑꯃꯥꯏꯕ ꯑꯃꯥꯏꯕꯤ ꯂꯥꯛꯇꯨꯅ ꯈꯨꯟ ꯀꯣꯟꯕ ꯂꯥꯏꯅꯤꯡꯊꯧ ꯂꯥꯏꯔꯦꯝꯃ ꯇꯥꯏꯔꯕ ꯃꯇꯨꯡ, ꯃꯍꯧꯁꯥꯒꯤ ꯐꯤꯕꯝꯗ ꯑꯃꯨꯛ ꯍꯟꯖꯤꯜꯂꯛꯈꯤ꯫ ꯑꯗꯨꯕꯨ ꯃꯤ ꯑꯌꯥꯝꯕ ꯋꯥꯔꯤ ꯁꯤꯡꯕꯨꯜ ꯑꯁꯤ ꯂꯩꯕꯅ ꯈꯧꯇꯛꯇꯤ ꯂꯣꯏꯅ ꯆꯥꯏ꯫ ꯀꯅꯥꯒꯨꯝꯕ ꯑꯃꯝ ꯑꯊꯦꯡꯗ ꯍꯜꯂꯛꯄꯁꯤꯡ ꯉꯥꯎꯁꯤꯟꯅꯕ, ꯈꯨꯜ ꯂꯩꯀꯥꯏ ꯂꯥꯟꯅ ꯑꯃꯝꯕꯗ ꯀꯣꯏꯕ ꯆꯠꯄ ꯄꯥꯈꯪ ꯃꯆꯥꯁꯤꯡ ꯅꯥꯁꯤꯛ ꯃꯈꯣꯡ ꯑꯁꯤꯗ ꯏꯇꯠ ꯇꯠꯇꯅ ꯂꯥꯏ ꯑꯣꯛꯅꯗꯨꯅ ꯂꯩꯀꯠꯅꯕ ꯌꯥꯎꯈꯤ꯫ ꯀꯅꯥꯒꯨꯝꯕꯅ ꯂꯩꯈꯤꯗ꯭ꯔꯕ ꯑꯃꯥꯏꯕ ꯑꯗꯨꯒꯤ ꯊꯋꯥꯏ ꯑꯗꯨ ꯑꯣꯛꯅꯕ ꯊꯦꯡꯅꯕꯁꯨ ꯌꯥꯎꯔꯤ꯫ ꯏꯇꯠ ꯇꯠꯇꯅ ꯍꯥꯏꯅꯩ꯫ ꯃꯥꯒꯤ ꯃꯥꯒꯤ ꯑꯣꯏꯕ ꯃꯣꯠ ꯀꯌꯥ ꯑꯃ ꯐꯣꯡꯗꯣꯛꯅꯩ꯫ ꯑꯃꯠꯇ ꯃꯥꯟꯅꯗꯦ꯫ ꯂꯩꯍꯥꯎꯁꯨ ꯉꯁꯤ ꯀꯔꯤ ꯅꯤꯡꯁꯤꯡꯂꯛꯂꯕꯅꯣ ꯈꯪꯗꯦ꯫ ꯋꯥꯈꯜꯅ ꯍꯦꯛ ꯂꯥꯝꯁꯤꯜꯂꯨꯕꯒ ꯃꯁꯥꯗ ꯍꯧꯈꯤꯕ ꯊꯧꯗꯣꯛꯁꯤꯡ ꯑꯗꯣ ꯅꯤꯡꯁꯤꯡꯂꯨꯕꯒ ꯅꯨꯡꯇꯤꯒꯤ ꯈꯨꯜꯂꯣꯟꯅꯕ ꯂꯝꯕꯤ ꯑꯁꯤꯗ ꯑꯌꯨꯛ ꯅꯨꯡꯊꯤꯜ ꯅꯨꯃꯤꯗꯥꯡ ꯆꯠꯊꯣꯛ ꯆꯠꯁꯤꯟ ꯇꯧꯅꯔꯤ꯫ ꯐꯅ ꯑꯃꯝ ꯑꯊꯦꯡꯗ ꯆꯠꯅꯕꯃꯛ ꯅꯠꯇ꯭ꯔꯕꯁꯨ ꯂꯩꯍꯥꯎ ꯃꯁꯥ ꯑꯗꯨ ꯋꯥꯈꯜ ꯃꯌꯥꯝ ꯑꯃꯅ ꯈꯜꯂꯨꯕꯗ ꯃꯁꯥ ꯑꯗꯨ ꯁꯕꯨꯡ ꯁꯕꯨꯡ ꯂꯥꯎꯕ ꯍꯧꯔꯛꯏ꯫ ꯑꯗꯨꯕꯨ ꯂꯩꯍꯥꯎ ꯑꯃꯨꯛꯁꯨ ꯈꯟꯊꯩ꯫ ꯏꯃꯥꯁꯨ ꯅꯨꯡꯇꯤꯒꯤ ꯂꯝꯕꯤ ꯑꯁꯤ ꯐꯥꯎꯗꯨꯅ ꯄꯨꯟꯁꯤꯒꯤ ꯍꯤꯡꯅꯕꯒꯤ ꯂꯥꯟꯐꯝꯗ ꯂꯥꯟꯊꯦꯡꯅꯔꯤꯕꯅꯤ꯫ ꯅꯣꯡ ꯀꯟꯅ ꯆꯨꯕ ꯑꯁꯤꯒ ꯈꯥꯛꯄ ꯂꯥꯎꯕ ꯀꯟꯕ ꯑꯁꯤꯒ ꯃꯇꯝꯁꯨ ꯄꯨꯡꯊꯦꯡ ꯊꯦꯡꯕ ꯅꯠꯇ꯭ꯔꯤ꯫ ꯐꯤꯕꯝ ꯑꯁꯤꯅ ꯀꯅꯥꯁꯨ ꯂꯝꯕꯤ ꯂꯝꯖꯥꯎ ꯑꯁꯤꯗ ꯆꯠꯅꯗꯕꯒꯤ ꯋꯥꯅꯤ꯫ ꯌꯨꯝꯗ ꯉꯟꯇꯥꯅ ꯆꯪꯅꯕꯅ ꯃꯔꯝ ꯑꯣꯏꯔꯒ ꯂꯩꯍꯥꯎ ꯋꯥꯈꯜ ꯑꯗꯨ ꯑꯃꯨꯛ ꯂꯥꯏꯊꯣꯛꯍꯟ, ꯑꯗꯨꯒ ꯑꯃꯨꯛ ꯂꯨꯍꯟ, ꯂꯝꯍꯥꯡ ꯑꯗꯨꯒꯤ ꯅꯥꯀꯟ ꯃꯈꯥ ꯊꯪꯕ ꯄꯣꯠꯂꯣꯏꯐꯝ ꯂꯩꯕ ꯑꯗꯨꯒꯤ ꯃꯄꯥ ꯑꯗꯣ ꯌꯧꯔꯛꯄꯒ ꯅꯣꯡ ꯈꯥꯛꯄꯒ ꯃꯄꯥ ꯍꯦꯛ ꯆꯥꯟꯅꯔꯨꯔꯦ꯫ ꯀꯔꯤ ꯋꯥꯈꯜꯗꯒꯤꯅꯣ ꯈꯪꯗꯦ, ꯃꯪ ꯂꯩꯕ ꯑꯗꯣꯝꯗ ꯂꯩꯍꯥꯎꯗꯣ ꯌꯦꯡꯊꯣꯛꯂꯨꯕꯅꯤ꯫ ꯑꯗꯨꯝꯅ ꯍꯦꯛ ꯌꯦꯡꯊꯣꯛꯂꯨꯕꯒ ꯃꯪ ꯑꯗꯨꯒꯤ ꯃꯅꯥꯛꯇ ꯐꯤꯉꯧ ꯁꯦꯠꯄ ꯈꯔ ꯃꯃꯥꯏ ꯃꯃꯤꯠ ꯑꯗꯣ ꯐꯤ ꯑꯉꯧꯕꯅ ꯈꯨꯝꯖꯤꯟꯗꯨꯅ ꯂꯦꯞꯂꯤꯕ ꯑꯗꯣ, ꯃꯗꯨ ꯎꯕꯗ ꯂꯩꯍꯥꯎ ꯂꯋꯥꯏ ꯂꯨꯇꯣꯟꯒꯤ ꯁꯝ ꯑꯗꯨ ꯆꯞ ꯆꯞ ꯌꯨꯡꯉꯤ꯫ ꯂꯩꯍꯥꯎꯅ, "ꯍꯧꯖꯤꯛꯇ ꯑꯩꯒꯤ ꯃꯤꯠ ꯑꯁꯤꯅ ꯎꯈꯤꯕ ꯑꯗꯨꯕꯨ?" ꯑꯗꯨꯝꯅ ꯍꯥꯏꯔꯤꯉꯩꯗ ꯑꯃꯨꯛꯀꯁꯨ ꯅꯣꯡꯊꯥꯡ ꯀꯨꯞꯄ ꯃꯇꯥꯡ ꯏꯀꯥꯟ ꯀꯥꯟꯅꯗꯅ ꯃꯪꯂꯣꯝ ꯑꯗꯨꯗ ꯍꯦꯛ ꯌꯦꯡꯊꯣꯛꯂꯨꯏ꯫ ꯐꯤꯉꯧ ꯁꯦꯠꯄ ꯄꯔꯦꯡ ꯑꯃ ꯃꯪ ꯂꯩꯔꯤꯕ ꯅꯥꯀꯜ ꯑꯗꯨꯗ ꯐꯤꯉꯧ ꯐꯥꯎꯕꯒꯨꯝꯅ ꯄꯔꯦꯡ ꯂꯦꯡꯂꯤꯕ ꯑꯗꯣ ꯎꯔꯛꯏ꯫ ꯂꯩꯍꯥꯎ ꯃꯪ ꯃꯄꯥ ꯑꯗꯨ ꯂꯥꯟꯊꯣꯛꯂꯕꯗꯤ ꯑꯁꯤ ꯍꯥꯏꯗꯨꯅ ꯈꯜꯂꯤ꯫ ꯑꯃꯨꯛ ꯍꯟꯅ ꯑꯃꯨꯛ ꯃꯍꯥꯛ ꯃꯪ ꯂꯩꯕ ꯃꯥꯏꯀꯩ ꯑꯗꯨꯗ ꯌꯦꯡꯂꯨꯗ꯭ꯔꯤ꯫ ꯐꯨꯗꯤꯠ ꯊꯣꯛꯈꯩ ꯆꯨꯔꯝꯕ ꯅꯣꯡ ꯑꯗꯨꯁꯨ ꯇꯞꯅ ꯇꯞꯅ ꯆꯨꯕ ꯂꯦꯞꯈꯤ꯫ ꯃꯤꯀꯨꯞ ꯈꯔꯒꯤ ꯃꯅꯨꯡꯗ ꯅꯣꯡ ꯑꯗꯨꯁꯨ ꯍꯥꯡꯈ꯭ꯔꯤ꯫ ꯂꯩꯍꯥꯎ ꯅꯣꯡ ꯑꯗꯨ ꯍꯥꯡꯈꯤꯕ ꯑꯗꯨꯗ ꯋꯥꯈꯜ ꯈꯔ ꯅꯨꯡꯉꯥꯏꯔꯤ꯫ ꯊꯥꯎꯃꯩ ꯑꯗꯨꯗꯤ ꯑꯗꯨꯃꯛ ꯉꯥꯜꯂꯤ꯫ ꯁꯥꯇꯤꯟ ꯑꯗꯨꯁꯨ ꯊꯨꯞꯆꯤꯜꯂꯤ꯫ ꯑꯁꯣꯝꯗꯅ ꯅꯣꯡꯁꯨ ꯍꯥꯡꯂꯕꯅꯤꯅ ꯁꯪꯗ ꯉꯁꯥꯏ ꯃꯈꯩ ꯅꯣꯡ ꯍꯥꯡꯕ ꯉꯥꯏꯗꯨꯅ ꯂꯩꯕꯤ ꯁꯤꯖꯇꯣꯝꯕꯤ ꯑꯃꯗꯤ ꯃꯥꯒꯤ ꯈꯣꯡꯂꯣꯏꯁꯤꯡ ꯑꯗꯨꯒ ꯂꯣꯏꯅꯗꯨꯅ ꯃꯌꯨꯝ ꯃꯥꯏꯀꯩ ꯄꯥꯡꯂꯛꯂꯤ꯫ ꯁꯤꯖꯇꯣꯝꯕꯤꯅ ꯃꯈꯣꯏ ꯑꯇꯩꯗꯨ ꯌꯦꯡꯂꯒ ꯑꯁꯨꯝꯅ ꯍꯥꯏꯔꯛꯏ, "ꯏꯅꯝꯃ ꯉꯥꯡꯕꯤ, ꯀꯩ ꯅꯣꯡꯅꯤꯒꯦ ꯁꯤꯕꯣ? ꯅꯣꯡꯖꯨ ꯄꯟꯊꯥꯁꯨ ꯅꯠꯇꯕ ꯑꯁꯤꯗ꯫ ꯅꯣꯡ ꯍꯥꯡꯂꯤꯉꯩ ꯑꯁꯤꯗ ꯌꯨꯝ ꯌꯧꯅꯕ ꯆꯠꯍꯧꯔꯁꯤ꯫ ꯇꯝꯕ ꯉꯝꯗꯦ, ꯑꯇꯤꯌꯥꯁꯤ ꯅꯣꯡ ꯄꯨꯕ ꯂꯩꯆꯤꯜꯅ ꯄꯨꯡꯀꯨꯞ ꯍꯦꯛ ꯀꯨꯞꯁꯤꯟꯈ꯭ꯔꯦ꯫ ꯊꯋꯥꯟꯃꯤꯆꯥꯛꯁꯨ ꯑꯃꯠꯇ ꯎꯗꯦ꯫ ꯏꯅꯝꯃ, ꯈꯨ ꯅꯥꯔꯒ ꯅꯥꯔꯤ, ꯈ꯭ꯋꯥꯡ ꯅꯥꯔꯒ ꯅꯥꯔꯤ꯫ ꯌꯨꯝ ꯌꯧꯅꯕ ꯆꯠꯍꯧꯔꯁꯤ꯫ ꯏꯆꯥꯗꯣ ꯅꯨꯡꯁꯥ ꯌꯥꯝꯅ ꯊꯤꯔꯝꯃꯅꯤ꯫" ꯉꯥꯡꯕꯤꯅ, "ꯍꯌꯦꯡ ꯑꯩꯗꯤ ꯅꯣꯡ ꯑꯁꯤꯒꯤ ꯐꯤꯕꯝꯁꯦ ꯐꯠꯂꯣꯏꯗꯕꯒꯤ ꯃꯃꯤ ꯂꯩꯔꯕꯗꯤ ꯈꯔ ꯉꯟꯅ ꯌꯨꯝ ꯌꯧꯅꯕ ꯇꯧꯔꯁꯤꯀꯣ꯫ ꯑꯩꯗꯤꯅꯦ, ꯅꯈꯣꯏ ꯇꯥꯗꯒꯤ ꯍꯤꯗꯥꯛ ꯄꯤꯊꯛꯄ ꯃꯇꯝꯗꯣ ꯉꯁꯥꯏꯅ ꯍꯦꯜꯂꯕꯅꯤ꯫ ꯍꯤꯗꯥꯛꯁꯨ ꯑꯩꯉꯣꯟꯗ ꯂꯩꯌꯨ ꯍꯥꯏꯗꯨꯅ ꯁꯤꯟꯅꯔꯛꯂꯤꯕꯅꯤ꯫" ꯁꯅꯧ ꯃꯆꯥꯅ, "ꯏꯕꯦꯝꯃ, ꯑꯩꯗꯤ ꯑꯆꯥꯊꯥꯎ ꯂꯩꯔꯛꯑꯣ ꯍꯥꯏꯗꯨꯅ ꯑꯆꯥꯊꯥꯎ ꯂꯤꯛꯂꯤꯗꯣ ꯌꯥꯎꯔꯤꯕꯅꯤ ꯈꯥꯎ ꯑꯁꯤꯗ꯫ ꯑꯩꯈꯣꯏꯗꯤ ꯆꯤꯜꯍꯥꯎ ꯊꯤꯕ ꯉꯥꯛꯇ꯫ ꯑꯆꯥꯊꯥꯎ ꯉꯥꯏꯕꯗ ꯍꯤꯟꯖꯥꯡꯒ ꯑꯃꯠꯇ ꯊꯣꯡꯂꯝꯂꯔꯣꯏ꯫ ꯑꯩ ꯂꯥꯛꯄ ꯉꯥꯏꯔꯝꯗꯣꯏꯅꯤ ꯇꯧꯔꯤꯁꯤ꯫" ꯑꯁꯨꯝꯅ ꯃꯈꯣꯏ ꯑꯍꯨꯝ ꯑꯗꯨ ꯌꯨꯝ ꯃꯥꯏꯀꯩ ꯄꯥꯡꯂꯛꯂꯤ꯫ ꯂꯩꯍꯥꯎ ꯑꯁꯣꯝꯗ ꯑꯆꯤꯛꯄ ꯂꯝꯕꯤ ꯑꯗꯨꯗ ꯃꯊꯟꯇ ꯂꯦꯞꯇꯅ ꯂꯥꯛꯄꯅ ꯄꯥꯊꯤ ꯀꯨꯝꯊꯤ ꯃꯄꯥ ꯑꯃ ꯌꯧꯔꯛꯂꯤ꯫ ꯂꯝꯕꯤꯅꯒ ꯐꯠꯇ꯭ꯔꯤ, ꯀꯣꯡꯈꯨꯠ ꯉꯥꯛꯇ, ꯅꯣꯡꯒ ꯆꯨꯔꯤ, ꯀꯣꯝꯖꯥꯎꯁꯤꯡ ꯑꯗꯣ ꯏꯁꯤꯡ ꯂꯣꯏꯅ ꯊꯨꯝꯂꯤ꯫ ꯑꯁꯤꯗꯁꯨ ꯅꯠꯇꯅ ꯂꯩꯈꯣꯝꯁꯨ ꯊꯣꯛꯂꯤ꯫ ꯂꯩꯈꯣꯝ ꯇꯣꯠꯇꯅꯕ ꯈꯟ ꯈꯟꯗꯨꯅ ꯆꯠꯄꯗ ꯐꯅ ꯀꯨꯏꯅ ꯆꯪꯂꯤ꯫ ꯂꯝꯕꯤ ꯑꯗꯨꯒ ꯅꯥꯜꯂꯤ꯫ ꯑꯔꯥꯞꯄꯗ ꯍꯨꯏ ꯈꯣꯡꯕꯁꯨ ꯑꯗꯨꯃꯛ ꯇꯥꯏ꯫ ꯀꯧꯖꯤꯡ ꯍꯥꯔꯧꯁꯤꯡꯒꯤ ꯃꯈꯣꯜꯁꯨ ꯇꯥꯕ ꯍꯧꯔꯛꯂꯤ꯫ ꯂꯦꯞꯇꯅ ꯂꯥꯛꯄꯅ ꯍꯩꯅꯕꯤ ꯅꯁꯤꯛ ꯃꯈꯣꯡ ꯃꯄꯥ ꯑꯗꯣ ꯌꯧꯔꯤ꯫ ꯃꯄꯥ ꯑꯗꯨ ꯍꯦꯛ ꯌꯧꯕꯒ ꯃꯅꯥ ꯑꯗꯨ ꯉꯥꯡꯁꯪ ꯉꯥꯡꯁꯤꯜꯂꯛꯄꯒꯨꯝꯅ ꯃꯃꯥꯏ ꯑꯗꯨ ꯁꯥꯔꯤ ꯁꯥꯔꯤ ꯂꯥꯎꯕ, ꯇꯨ ꯈ꯭ꯌꯥꯎ ꯈ꯭ꯌꯥꯎ ꯆꯨꯡꯕ ꯍꯧꯔꯛꯏ꯫ ꯃꯇꯝ ꯑꯁꯤꯗꯅꯤ ꯅꯥꯁꯤꯛ ꯃꯔꯨꯝ ꯑꯗꯨꯗꯒꯤ ꯀꯅꯥꯒꯨꯝꯕ ꯑꯃꯅ ꯃꯨꯟꯅ ꯌꯦꯡꯂꯛꯄꯗꯧꯅ ꯃꯤꯁꯤꯅ ꯍꯥꯏꯐꯦꯠ ꯌꯦꯡꯂꯨꯕꯗ ꯁꯥꯎꯝ ꯑꯃ ꯐꯪꯏ꯫ ꯌꯦꯡꯗ ꯌꯦꯡꯁꯤꯜꯂꯨꯔꯒꯁꯨ ꯅꯥꯁꯤꯛ ꯃꯈꯣꯡ ꯃꯔꯨꯝ ꯑꯗꯨꯗ ꯀꯔꯤꯃꯠꯇ ꯂꯩꯕꯗꯤ ꯎꯗꯦ꯫ ꯂꯩꯍꯥꯎ ꯊꯣꯏꯅ ꯌꯦꯡꯁꯤꯜꯂꯨꯗ꯭ꯔꯤ꯫ ꯋꯥꯈꯜ ꯃꯌꯥꯝ ꯑꯃ ꯈꯜꯂꯨꯕꯗꯨꯅ ꯇꯧꯔꯤꯕꯅꯤ ꯈꯜꯂꯝꯃꯤ꯫ ꯃꯍꯥꯛ ꯂꯦꯞꯇꯅ ꯆꯠꯂꯤ꯫ ꯑꯗꯨꯝꯅ ꯂꯦꯞꯇꯅ ꯆꯠꯂꯤꯉꯩꯗ ꯅꯥꯀꯟꯗ ꯍꯧꯔꯤꯕ ꯅꯥꯁꯤꯛ ꯄꯔꯦꯡꯁꯤꯡ ꯑꯗꯨꯒꯤ ꯃꯅꯨꯡꯗ ꯑꯃꯗꯤ ꯃꯁꯥ ꯑꯗꯨ ꯇꯦꯛꯊꯔꯛꯏ꯫ ꯑꯗꯨꯝꯅ ꯎꯁꯥ ꯑꯗꯨꯅ ꯈꯪꯍꯧꯗꯅ ꯇꯦꯛꯂꯒ ꯇꯥꯔꯛꯄ ꯑꯗꯨꯗ ꯂꯩꯍꯥꯎ ꯉꯥꯏꯍꯥꯛꯇꯤ ꯁ꯭ꯋꯥꯏ ꯂꯥꯎꯏ꯫ ꯃꯊꯣꯡ ꯈꯪꯗ꯭ꯔꯤ꯫ ꯀꯔꯝꯅ ꯇꯦꯛꯇꯨꯅ ꯇꯥꯔꯛꯂꯤꯕꯅꯣ ꯅꯥꯁꯤꯛ ꯃꯁꯥ ꯑꯁꯤꯕꯨ? ꯃꯔꯝ ꯏꯆꯥ ꯆꯥꯗꯕ ꯃꯈꯩ꯫ ꯅꯥꯁꯤꯛ ꯃꯁꯥ ꯑꯃ ꯇꯦꯛꯄꯒꯤ ꯄꯥꯈꯠꯄ ꯐꯥꯎꯕ ꯐꯠꯇ꯭ꯔꯤ꯫ ꯅꯥꯁꯤꯛ ꯃꯈꯣꯡ ꯑꯗꯨꯗꯒꯤ ꯅꯤꯄꯥ ꯑꯃꯒꯤ ꯇꯝꯊꯤꯔꯕ ꯈꯣꯟꯖꯦꯜꯗ ꯃꯣꯃꯣꯟ ꯃꯤꯅꯣꯛ ꯑꯃ ꯈꯥꯛꯅ ꯈꯥꯛꯅ ꯅꯣꯛꯄꯒꯤ ꯃꯈꯣꯜ ꯑꯃ ꯇꯥꯔꯛꯏ꯫ ꯂꯩꯍꯥꯎꯅ, "ꯀꯅꯥꯅꯣ? ꯑꯩꯕꯨ ꯅꯨꯄꯤ ꯃꯆꯥꯅꯤ, ꯎꯁꯤꯠꯇ꯭ꯔꯤꯕ꯭ꯔꯥ? ꯑꯩꯕꯨ ꯀꯤꯍꯟ ꯈꯪꯍꯜꯂꯤꯕ꯭ꯔꯥ? ꯅꯔꯤꯟ ꯂꯩꯔꯕꯗꯤ ꯏꯃꯥꯡꯗ ꯊꯣꯛꯂꯛꯑꯣ꯫ ꯑꯩꯒꯤ ꯈꯨꯠꯇ ꯃꯩ ꯌꯥꯎꯔꯤ꯫" ꯅꯣꯛꯂꯝꯕ ꯃꯈꯣꯜ ꯑꯗꯣ ꯑꯃꯨꯛ ꯂꯦꯞꯈ꯭ꯔꯤ꯫ ꯂꯩꯍꯥꯎ ꯀꯤꯁꯨ ꯀꯤ, ꯑꯃꯨꯛ ꯍꯟꯅ ꯃꯇꯥꯡ ꯑꯗꯨꯗ ꯀꯤꯔꯨꯔꯕꯗꯤ ꯁꯣꯏꯗꯅ ꯀꯤꯊꯤ ꯀꯤꯔꯨꯝ ꯄꯨꯔꯅꯤ ꯍꯥꯏꯗꯨꯅ ꯊꯧꯅꯥ ꯐꯨꯗꯣꯛꯂꯤ꯫ ꯀꯤꯔꯕꯁꯨ ꯀꯤꯅ ꯀꯤꯗꯕ ꯁꯥꯗꯨꯅ ꯑꯗꯨꯝꯅ ꯂꯩꯔꯤꯉꯩꯗ ꯁꯤꯖꯇꯣꯝꯕꯤꯅ, "ꯏꯃꯥꯒꯤ ꯏꯕꯦꯝꯃ ꯂꯩꯍꯥꯎ, ꯅꯪꯗꯤ ꯑꯃꯝꯕ ꯑꯁꯤꯗ ꯅꯊꯟꯗ ꯀꯝꯗꯧꯅ ꯀꯩꯗꯧꯔꯤꯕꯅꯣ?" ꯂꯩꯍꯥꯎ ꯃꯃꯥꯅ ꯃꯥꯒꯤ ꯃꯃꯥꯡꯗ ꯂꯦꯞꯂꯝꯕ ꯑꯗꯨ ꯎꯕꯗ ꯄꯨꯡꯉꯛ ꯉꯛꯈ꯭ꯔꯤ꯫ ꯍꯧꯖꯤꯛꯇ ꯃꯍꯥꯛꯀꯤ ꯃꯤꯠꯃꯥꯡꯗ ꯐꯩꯗꯨꯅ ꯂꯩꯔꯝꯕ ꯅꯥꯁꯤꯛ ꯃꯁꯥ ꯑꯗꯨꯁꯨ ꯂꯩꯔꯝꯗ꯭ꯔꯤ꯫ ꯂꯩꯍꯥꯎ ꯃꯁꯥ ꯑꯗꯨ ꯊꯛꯀꯠꯂꯤ꯫ ꯃꯤꯅ ꯍꯥꯏꯅꯕ ꯃꯐꯝ ꯑꯁꯤ ꯇꯝꯅꯩ ꯍꯥꯏꯕꯗꯣ ꯆꯨꯝꯂꯤ꯫ ꯉꯁꯥꯏꯗꯒꯤ ꯃꯍꯥꯛꯀꯤ ꯃꯃꯤꯠꯇ ꯎꯔꯤꯕꯁꯤꯡ ꯑꯗꯣ ꯇꯝꯅꯔꯤꯕ ꯍꯥꯏꯕꯗꯨꯅꯤ꯫ ꯑꯁꯨꯝꯅ ꯉꯥꯡꯕꯤ, ꯁꯅꯧ ꯃꯆꯥ, ꯁꯤꯖꯇꯣꯝꯕꯤ, ꯂꯩꯍꯥꯎ, ꯃꯈꯣꯏ ꯃꯔꯤ ꯍꯧꯖꯤꯛꯇꯤ ꯌꯨꯝ ꯌꯧꯅꯕ ꯄ꯭ꯔꯞ ꯄ꯭ꯔꯞ ꯍꯜꯂꯛꯂꯤ꯫ ꯂꯩꯍꯥꯎ ꯃꯃꯥꯅ ꯍꯜꯂꯛꯃꯟꯗ꯭ꯔꯕ ꯑꯗꯨꯗ ꯊꯤꯕ ꯂꯥꯛꯄꯅꯤ ꯍꯥꯏꯔꯝꯃꯤ꯫ ꯃꯇꯝꯅꯒ ꯊꯦꯡꯖꯤꯜꯂꯛꯄꯒ ꯋꯥꯔꯤ ꯁꯥꯅ ꯁꯥꯅ ꯌꯨꯝ ꯌꯧꯔꯛꯂꯤ꯫ ꯁꯅꯧ ꯃꯆꯥ ꯉꯥꯡꯕꯤꯗꯤ ꯌꯨꯝꯗ ꯆꯪꯍꯧꯔꯤ꯫ ꯅꯥꯎꯔꯦ ꯃꯄꯥ ꯌꯧꯗ꯭ꯔꯤꯉꯩꯗ ꯂꯩꯍꯥꯎꯒꯤ ꯃꯃꯥ ꯃꯆꯥꯁꯨ ꯌꯨꯝꯗ ꯌꯧꯔꯛꯂꯤ꯫ ꯁꯖꯤꯛ ꯉꯥꯟꯕꯤꯗꯤ ꯃꯥꯡꯒꯣꯜꯒꯤ ꯀꯥꯆꯤꯜ ꯑꯗꯨꯗ ꯇꯨꯃꯤꯟꯅ ꯇꯥꯁꯤꯟꯗꯨꯅ ꯊꯥꯎꯃꯩ ꯑꯗꯨꯒ ꯐꯝꯗꯨꯅ ꯂꯩꯔꯝꯃꯤ꯫ ꯃꯃꯥ ꯃꯆꯥ ꯍꯜꯂꯛꯄ ꯎꯕꯗ ꯃꯁꯥꯗ ꯐꯥꯎꯔꯝꯕ ꯑꯀꯤꯕꯁꯤꯡ ꯑꯗꯣ ꯂꯣꯏꯅꯃꯛ ꯃꯥꯡꯈ꯭ꯔꯦ꯫ ꯁꯖꯤꯛ ꯉꯥꯟꯕꯤ ꯑꯗꯨ ꯌꯥꯝꯅ ꯄꯥꯈꯠꯅ ꯃꯥꯡꯒꯣꯜꯒꯤ ꯀꯥꯆꯤꯜ ꯑꯗꯨꯗ ꯇꯨꯃꯤꯟꯅ ꯇꯥꯁꯤꯟꯗꯨꯅ ꯂꯩꯍꯥꯎꯒꯤ ꯃꯃꯥ ꯃꯆꯥꯅ ꯍꯜꯂꯛꯄ ꯑꯗꯣ ꯉꯥꯏꯗꯨꯅ ꯂꯩꯔꯝꯃꯤ꯫ ꯁꯖꯤꯛ ꯉꯥꯟꯕꯤ ꯃꯈꯣꯏ ꯑꯍꯨꯝ ꯏꯃꯨꯡꯗ ꯆꯪꯂꯛꯂꯤ꯫ ꯃꯐꯤ ꯃꯔꯣꯜ ꯑꯗꯨ ꯍꯣꯡꯗꯣꯛꯂꯤ꯫ ꯃꯈꯣꯡ ꯃꯈꯨꯠ ꯑꯗꯨꯁꯨ ꯁꯦꯡꯅ ꯍꯥꯝꯗꯣꯛꯂꯤ꯫ ꯑꯗꯨꯒ ꯃꯈꯣꯏ ꯑꯍꯨꯝ ꯆꯥꯛꯈꯨꯝꯗ ꯆꯥꯛ ꯆꯥꯕ ꯆꯪꯂꯛꯏ꯫ ꯂꯩꯍꯥꯎꯕꯨ ꯃꯃꯥꯅ, "ꯑꯉꯥꯡ ꯑꯁꯤꯕꯨ ꯍꯨꯟꯗꯣꯛꯂꯝꯂꯒ ꯅꯊꯟꯇ ꯑꯃꯝꯕ ꯑꯁꯤꯗ ꯑꯩꯕꯨ ꯊꯤꯕ ꯂꯥꯛꯂꯤꯕꯅꯤꯅꯦ꯫ ꯍꯌꯦꯡꯉꯥꯏ ꯑꯗꯨꯝꯅ ꯇꯧꯒꯅꯨꯀꯣ, ꯃꯇꯨꯡ ꯃꯅꯥꯎ꯫ ꯑꯉꯥꯡꯁꯤ ꯅꯨꯡꯉꯥꯏꯈꯤꯔꯣꯏ꯫" ꯑꯁꯤ ꯍꯥꯏꯗꯨꯅ ꯆꯩꯔꯝꯃꯤ꯫ ꯂꯩꯍꯥꯎꯅꯁꯨ ꯑꯩ ꯀꯩꯊꯦꯜ ꯍꯦꯛ ꯀꯨꯝꯂꯛꯄ ꯃꯇꯝꯗꯣ ꯍꯦꯟꯗꯣꯛꯈ꯭ꯔꯕ ꯑꯗꯨꯗ ꯅꯨꯡꯁꯥ ꯊꯤꯔꯨꯗꯨꯅ ꯊꯤꯕ ꯊꯣꯔꯛꯄꯅꯤ꯫ ꯑꯁꯤ ꯍꯥꯏꯗꯨꯅ ꯈꯨꯝꯃꯤ꯫ ꯋꯥꯔꯤ ꯁꯥꯅ ꯁꯥꯅ ꯆꯥꯛ ꯆꯥꯕ, ꯏꯃꯨꯡꯒꯤ ꯊꯕꯛ ꯏꯪꯈꯥꯡꯁꯤꯡ ꯑꯗꯨ ꯂꯣꯏꯅꯃꯛ ꯂꯣꯏꯁꯤꯜꯂꯤ꯫ ꯑꯗꯨꯒ ꯃꯥꯒꯤ ꯃꯥꯒꯤ ꯀꯥꯗ ꯇꯨꯝꯕ ꯆꯪꯅꯔꯤ꯫ ꯅꯣꯡꯁꯨ ꯉꯁꯥꯏ ꯃꯈꯩ ꯆꯨꯔꯝꯕ ꯑꯗꯣ ꯑꯃꯨꯛ ꯍꯥꯡꯂꯨꯔꯒ ꯇꯨꯝꯂꯝꯗꯥꯏ ꯑꯗꯨꯗ ꯆꯨꯕ ꯍꯧꯔꯛꯂꯤ꯫ ꯂꯩꯍꯥꯎꯅ, "ꯅꯪꯕꯨ ꯉꯁꯥꯏ ꯅꯊꯟꯇ ꯌꯨꯝ ꯁꯪꯍꯧꯕꯗꯣ ꯀꯤꯕ꯭ꯔꯥ? ꯏꯆꯦꯁꯨ ꯈꯟꯊꯍꯧꯗ꯭ꯔꯤ꯫ ꯏꯃꯥ ꯍꯜꯂꯛꯃꯟꯗ꯭ꯔꯕ ꯑꯗꯨꯗ ꯄꯥꯈꯠꯃꯟꯈꯤꯕꯅ꯫ ꯑꯗꯨꯕꯨ ꯑꯩꯁꯨ ꯌꯥꯏꯍꯦ꯫ ꯑꯁꯥꯏ ꯐꯥꯎꯇꯪꯅꯤ ꯍꯥꯏꯔꯒ ꯈꯨꯜ ꯂꯣꯟꯅꯕ ꯃꯐꯝ ꯑꯗꯣ ꯆꯠꯂꯨꯔꯦ ꯏꯆꯦꯗꯤ꯫" ꯁꯖꯤꯛ ꯉꯥꯟꯕꯤꯅ, "ꯀꯤꯗꯦꯗ ꯏꯆꯦ꯫ ꯀꯩꯗꯧꯕꯒꯤꯅꯣ ꯌꯨꯝꯗ ꯀꯤꯗꯣꯏꯕꯣ? ꯑꯩꯗꯤ ꯅꯨꯡꯁꯥ ꯑꯣꯏꯅ ꯊꯤꯔꯤ꯫ ꯅꯣꯡꯅ ꯂꯦꯞꯇꯅ ꯆꯨꯕꯒ ꯀꯩꯗꯧꯔꯝꯗꯣꯏꯅꯣ ꯈꯟꯕꯗ꯫ ꯑꯗꯣ ꯏꯆꯦ, ꯉꯁꯤꯗꯤ ꯅꯣꯡꯁꯨ ꯆꯨꯔꯕꯅꯤꯅ ꯅꯨꯃꯤꯗꯥꯡꯁꯦ ꯇꯨꯝꯕ ꯅꯨꯡꯉꯥꯏꯔꯅꯤꯀꯣ?" ꯂꯩꯍꯥꯎꯅ, "ꯍꯣꯏ, ꯅꯣꯡꯁꯦ ꯍꯦꯛ ꯍꯥꯡꯈꯤꯕꯗ ꯏꯪꯊꯝꯊꯥꯁꯨ ꯃꯌꯦꯛ ꯁꯦꯡꯅ ꯏꯪꯕ ꯍꯧꯔꯒꯅꯤ꯫ ꯀꯥꯟꯅꯗꯦ ꯁꯖꯤꯛ ꯉꯥꯟꯕꯤ, ꯇꯨꯝꯃꯁꯤ, ꯇꯨꯝꯅꯕ ꯇꯧꯔꯁꯤ꯫ ꯃꯇꯝꯁꯦ ꯑꯥ ꯌꯧꯔꯝꯃꯅꯤ꯫" ꯁꯖꯤꯛ ꯉꯥꯟꯕꯤꯅ, "ꯍꯣꯏ ꯏꯆꯦ, ꯇꯨꯝꯊꯅꯕ ꯇꯧꯔꯁꯤ꯫ ꯑꯗꯣ ꯅꯣꯡꯁꯦ ꯑꯌꯨꯛꯇ ꯍꯥꯡꯕꯤꯔꯕꯗꯤ ꯐꯅꯤꯀꯣ꯫ ꯑꯩꯗꯤ ꯐꯤꯔꯣꯜ ꯈꯔ ꯑꯃꯁꯨ ꯁꯨꯒꯦ ꯈꯜꯂꯤꯕꯅꯤ꯫" ꯁꯖꯤꯛ ꯉꯥꯟꯕꯤꯗꯤ ꯋꯥꯔꯤ ꯁꯥꯅ ꯁꯥꯅ ꯇꯨꯝꯊꯈꯤꯕ ꯈꯪꯍꯧꯗ꯭ꯔꯤ꯫ ꯃꯍꯥꯛꯀꯤ ꯍꯧꯅꯕꯤꯗꯣ꯫ ꯂꯩꯍꯥꯎꯗꯤ ꯇꯨꯝꯕ ꯌꯥꯔꯝꯗꯦ꯫ ꯅꯣꯡꯒꯤ ꯃꯈꯣꯜ ꯑꯗꯨ ꯇꯥꯗꯨꯅ ꯑꯗꯨꯃꯛ ꯂꯩꯔꯤ꯫ ꯃꯃꯤꯠ ꯑꯗꯨ ꯍꯦꯛ ꯎꯏꯁꯤꯟꯕꯒ ꯉꯁꯥꯏꯒꯤ ꯅꯁꯤꯛ ꯃꯆꯥ ꯇꯦꯛꯂꯒ ꯇꯥꯔꯛꯄ ꯑꯗꯣ ꯎꯔꯛꯏ꯫ ꯂꯩꯍꯥꯎ ꯈꯟꯖꯤꯟꯗꯅꯕꯗꯤ ꯀꯟꯅ ꯍꯣꯠꯅꯖꯩ ꯃꯁꯥ ꯑꯗꯣ꯫ ꯃꯥꯁꯨ ꯑꯗꯨꯃꯛ ꯇꯨꯝꯊꯈ꯭ꯔꯦ꯫ ꯍꯦꯛ ꯇꯨꯝꯊꯈꯤꯕꯒ ꯅꯣꯡꯌꯥꯏ ꯆꯕꯨꯛ ꯍꯨꯟꯕ ꯃꯇꯝ ꯑꯣꯏꯔꯛꯂꯤ꯫ ꯂꯩꯍꯥꯎ ꯃꯪ ꯑꯣꯏ ꯍꯥ ꯑꯣꯏ, ꯑꯉꯥꯡ ꯅꯨꯄꯥ ꯃꯆꯥ ꯑꯃ, ꯆꯍꯤ 6 ꯃꯨꯛꯇ ꯁꯨꯕ, ꯃꯨꯁꯨꯛ ꯃꯨꯕ ꯑꯃꯅ ꯃꯍꯥꯛꯀꯤ ꯃꯈꯣꯡ ꯑꯗꯨꯗ ꯐꯝꯂꯤ꯫ ꯈꯣꯡꯗꯣꯜꯁꯤꯡ ꯑꯗꯨꯗ ꯅꯠꯇꯅ ꯐꯩꯒꯜ ꯑꯗꯨꯗ ꯎꯐꯛ ꯅꯞꯄꯗꯧꯅ ꯑꯉꯥꯡ ꯑꯗꯨꯅ ꯃꯨꯁꯨꯛ ꯃꯨꯕ ꯃꯈꯩ ꯃꯌꯦꯛ ꯁꯦꯡꯅ ꯎꯕꯗꯤ ꯅꯠꯇꯦ꯫ "ꯏꯆꯦ ꯂꯩꯍꯥꯎ, ꯏꯆꯦ ꯂꯩꯍꯥꯎ" ꯇꯠꯇꯅ ꯀꯧꯔꯛꯏ꯫ ꯑꯉꯥꯡ ꯑꯗꯨꯅ ꯑꯃꯨꯛ ꯍꯥꯏꯔꯛꯏ, "ꯏꯆꯦ ꯂꯩꯍꯥꯎ, ꯁꯣꯝ ꯁꯥꯕ ꯁꯥꯟꯅꯁꯤ꯫ ꯏꯆꯦꯅ ꯏꯄꯥ ꯃꯆꯨꯝ ꯇꯥꯔꯣ, ꯏꯄꯨ ꯃꯆꯨꯝ ꯇꯥꯔꯣ ꯍꯥꯏꯔꯛꯎ꯫ ꯁꯦ, ꯏꯆꯦ ꯂꯩꯍꯥꯎ, ꯁꯣꯝ ꯁꯥꯕ ꯁꯥꯟꯅꯁꯤ꯫" ꯂꯩꯍꯥꯎꯅ, "ꯏꯆꯦ ꯌꯥꯝꯅ ꯋꯥꯏꯌꯦ ꯏꯕꯨꯡꯉꯣ, ꯉꯁꯥꯏꯗꯒꯤ ꯁꯥꯟꯅꯕꯗ ꯏꯆꯦꯗꯤ ꯋꯥꯔꯦ꯫ ꯍꯌꯦꯡ ꯀꯣꯟꯅ ꯁꯥꯟꯅꯔꯁꯤ꯫ ꯏꯆꯦꯒꯤ ꯐꯩꯒꯟ ꯑꯁꯤ ꯐꯩꯕꯥꯛ ꯊꯣꯛꯂꯤ, ꯂꯣꯏꯅ ꯅꯥꯔꯦ꯫" ꯑꯉꯥꯡ ꯑꯗꯨꯅ ꯑꯃꯨꯛ ꯅꯤꯡꯉꯥꯏ ꯇꯧꯔꯛꯏ꯫ "ꯌꯥꯔꯣꯏ ꯀꯩꯁꯨ, ꯃꯤꯅ ꯍꯧꯖꯤꯛ ꯁꯥꯟꯅꯁꯤ ꯍꯥꯏꯔꯕꯗꯤ ꯁꯥꯟꯅꯁꯤ꯫ ꯑꯩ ꯁꯥꯎꯔꯛꯀꯅꯤꯀꯣ, ꯑꯩꯅ ꯍꯥꯏꯕ ꯌꯥꯗ꯭ꯔꯕꯗꯤ꯫" ꯂꯩꯍꯥꯎ ꯅꯣꯛꯂꯒ ꯍꯥꯏꯔꯛꯏ, "ꯑꯁꯤ ꯑꯉꯥꯡꯁꯦ ꯌꯥꯝꯅ ꯅꯣꯛꯅꯤꯡꯉꯤ꯫ ꯑꯁ, ꯅꯪꯅ ꯁꯥꯎꯔꯒ ꯑꯩꯉꯣꯟꯗ ꯀꯩꯗꯧꯗꯣꯏꯕ? ꯅꯪꯅ ꯁꯥꯎꯔꯛꯂꯒ ꯑꯩꯉꯣꯟꯗ ꯀꯩꯗꯧꯗꯣꯏꯅꯣꯕ?" ꯑꯉꯥꯡ ꯑꯗꯨꯅ, "ꯑꯣꯍꯣ, ꯅꯪ ꯑꯩꯅ ꯁꯥꯎꯕ ꯌꯦꯡꯅꯤꯡꯉꯤ꯫ ꯑꯩꯅ ꯀꯩꯗꯧꯕ ꯉꯝꯒꯦ ꯍꯥꯏꯕꯗꯣ ꯈꯪꯅꯤꯡꯂꯤ꯫ ꯐꯩ, ꯐꯩ꯫" ꯑꯉꯥꯡ ꯑꯗꯨꯒꯤ ꯃꯈꯨꯠ ꯑꯅꯤ ꯑꯗꯣ ꯇꯞꯅ ꯇꯞꯅ ꯁꯥꯡꯗꯣꯔꯛꯏ꯫ ꯑꯗꯨꯒ ꯂꯩꯍꯥꯎꯒꯤ ꯃꯈꯧꯔꯤ ꯆꯔꯝ ꯑꯗꯣ ꯇꯥꯞ ꯂꯥꯎꯅ ꯄꯥꯏꯔꯛꯏ꯫ ꯑꯗꯨꯒ ꯃꯦꯜꯂꯛꯏ꯫ ꯂꯩꯍꯥꯎ ꯁꯣꯔ ꯆꯥꯎꯅ ꯆꯥꯎꯅ ꯍꯣꯜꯂꯛꯏ꯫ ꯆꯔꯝ ꯐꯨꯡꯒꯠꯂꯛꯏ꯫ ꯑꯉꯥꯡ ꯑꯗꯨꯒꯤ ꯃꯈꯨꯠ ꯑꯗꯣ ꯂꯧꯊꯣꯛꯅꯕ ꯀꯟꯅ ꯍꯣꯠꯅꯩ꯫ ꯑꯗꯨꯕꯨ ꯄꯥꯛ ꯍꯦꯛ ꯂꯧꯊꯣꯛꯄ ꯉꯝꯗꯦ꯫ ꯃꯁꯥ ꯑꯗꯨ ꯏꯄꯪ ꯄꯪꯊꯕꯒꯨꯝꯅ ꯂꯦꯡꯕ ꯑꯣꯠꯄ ꯌꯥꯔꯝꯗꯦ꯫ ꯂꯩꯍꯥꯎ ꯃꯪ ꯃꯆꯦꯠ ꯇꯥꯏꯕꯪ ꯃꯆꯦꯠ ꯋꯥꯈꯜ ꯇꯥꯔꯛꯂꯤ꯫ ꯂꯩꯍꯥꯎ ꯁꯣꯔ ꯆꯥꯎꯅ ꯆꯥꯎꯅ ꯍꯣꯟꯒꯠꯂꯛꯏ꯫ ꯆꯔꯝ ꯑꯗꯨ ꯐꯨꯟꯒꯠꯂꯛꯏ꯫ ꯑꯉꯥꯡ ꯑꯗꯨꯒꯤ ꯃꯈꯨꯠ ꯑꯗꯣ ꯂꯧꯊꯣꯛꯅꯕ ꯍꯥꯏꯗꯨꯅ ꯀꯟꯅ ꯍꯣꯠꯅꯩ꯫ ꯑꯗꯨꯕꯨ ꯄꯥꯛ ꯍꯦꯛ ꯂꯧꯊꯣꯛꯄ ꯉꯝꯗꯦ꯫ ꯃꯁꯥ ꯑꯗꯨ ꯏꯄꯪ ꯄꯪꯊꯕꯒꯨꯝꯅ ꯂꯦꯡꯕ ꯑꯣꯠꯄ ꯌꯥꯔꯝꯗꯦ꯫ ꯂꯩꯍꯥꯎ ꯃꯪ ꯃꯆꯦꯠ ꯇꯥꯏꯕꯪ ꯃꯆꯦꯠ ꯋꯥꯈꯜ ꯇꯥꯔꯛꯂꯤ꯫ ꯂꯥꯎꯒꯦꯁꯨ ꯉꯝꯗꯦ꯫ ꯃꯁꯥ ꯑꯗꯨ ꯍꯨꯃꯥꯡꯅ ꯄꯨꯡꯆꯣꯠ ꯆꯣꯠꯂꯤ꯫ ꯃꯁꯥ ꯑꯗꯨ ꯃꯨꯛꯄ ꯉꯝꯗ꯭ꯔꯤ꯫ ꯃꯈꯣꯡ ꯃꯈꯨꯠꯁꯤꯡ ꯑꯗꯨ ꯂꯣꯏꯅ ꯌꯣꯠꯂꯤꯅ ꯀꯤꯁꯟꯕꯗꯧꯅ ꯂꯩꯍꯥꯎ ꯂꯥꯎꯅꯕ ꯍꯥꯏꯗꯨꯅ, ꯋꯥ ꯉꯥꯡꯊꯣꯛꯅꯕ ꯍꯥꯏꯗꯨꯅ ꯀꯌꯥꯔꯛ ꯍꯣꯠꯅꯖꯩ꯫ ꯑꯗꯨꯕꯨ ꯍꯥꯏꯗꯣꯛꯄ ꯂꯥꯎꯊꯣꯛꯄꯗꯤ ꯉꯝꯗꯦ꯫ ꯂꯩꯍꯥꯎ ꯃꯪꯂꯥꯛꯅꯔꯦ ꯍꯥꯏꯕꯗꯣ ꯈꯪꯂꯦ꯫ ꯃꯨꯁꯨꯛ ꯃꯨꯕ ꯑꯉꯥꯡ ꯑꯗꯨꯅ ꯃꯍꯥꯛꯀꯤ ꯃꯈꯧꯔꯤ ꯆꯔꯝ ꯑꯗꯣ ꯄꯥꯏꯗꯨꯅ ꯀꯟꯅ ꯃꯦꯠꯂꯤ꯫ "ꯈꯪꯉꯕ꯭ꯔꯥ, ꯏꯆꯦ ꯂꯩꯍꯥꯎ? ꯑꯩꯕꯨ ꯁꯤꯡꯅꯈꯣꯗꯅ꯫ ꯑꯩꯕꯨ ꯁꯤꯡꯅꯔꯕꯗꯤ ꯅꯪꯁꯨ ꯊꯋꯥꯏ ꯃꯥꯡꯕ ꯇꯥꯕꯅꯤ꯫ ꯑꯩꯒꯨꯝꯕ ꯅꯨꯄꯥ ꯅꯤꯄꯥ ꯀꯌꯥꯅꯤ ꯇꯥꯏꯕꯪ ꯃꯪ ꯐꯥꯎꯅꯈꯤꯗ꯭ꯔꯕꯗ꯫ ꯉꯁꯤ ꯅꯣꯡꯃꯇꯪ ꯏꯆꯦꯒ ꯍꯔꯥꯎ ꯍꯔꯥꯎꯅ ꯁꯥꯟꯅꯃꯤꯟꯅꯁꯤ ꯍꯥꯏꯔꯒ ꯏꯆꯦꯅ ꯌꯥꯗꯕꯒꯤ ꯐꯣꯜꯗꯤ ꯏꯆꯦ ꯂꯩꯍꯥꯎ ꯅꯪꯁꯨ ꯐꯪꯖꯔꯣ꯫ ꯍꯧꯖꯤꯛꯇꯤ ꯏꯈꯨꯠ ꯑꯁꯤꯅ ꯐꯪꯂꯤꯉꯩꯗ ꯅꯈꯧꯔꯤ ꯆꯔꯝ ꯑꯗꯣ ꯃꯦꯠꯍꯧꯔꯒꯦ꯫" ꯂꯩꯍꯥꯎꯅ ꯈꯜꯂꯤ, ꯉꯁꯤ ꯃꯍꯥꯛ ꯊꯋꯥꯏ ꯊꯥꯔꯗ꯭ꯔꯥ, ꯃꯍꯥꯛꯀꯤ ꯑꯔꯣꯏꯕ ꯅꯨꯃꯤꯠ ꯑꯣꯏꯔꯗ꯭ꯔꯥ? ꯃꯅꯥꯛꯇ ꯇꯨꯝꯂꯤꯕ ꯁꯖꯤꯛ ꯉꯥꯟꯕꯤ ꯑꯗꯨꯅ ꯃꯍꯥꯛꯄꯨ ꯃꯁꯥ ꯅꯣꯝꯗꯨꯅ ꯍꯧꯗꯣꯛꯄꯤꯔꯛꯂꯕꯗꯤ ꯀꯌꯥꯗ ꯐꯒꯗꯕ꯫ ꯃꯤꯀꯞ ꯊꯣꯛꯄ ꯉꯝꯒꯅꯤ꯫ ꯃꯪ ꯃꯆꯦꯠ, ꯇꯥꯏꯕꯪ ꯃꯆꯦꯠ ꯑꯅꯤꯒꯤ ꯂꯪꯗꯥꯏꯗ ꯃꯪꯂꯥꯛꯅꯔꯤ꯫ ꯂꯩꯍꯥꯎ ꯌꯥꯝꯅ ꯋꯥꯅ ꯈꯥꯡꯉꯝꯃꯤ꯫ ꯑꯗꯨꯕꯨ ꯎꯆꯤꯟ ꯅꯥꯆꯤꯟꯅ ꯃꯍꯥꯛ ꯌꯥꯝꯅ ꯀꯟꯅ ꯍꯣꯠꯅꯗꯨꯅ ꯃꯁꯥ ꯑꯗꯣ ꯃꯇꯤꯡ ꯑꯃ ꯐꯨꯗꯣꯛꯂꯤ꯫ ꯑꯗꯨꯒ ꯄꯪꯊꯔꯤꯕ ꯃꯈꯨꯠ ꯃꯁꯥꯁꯤꯡ ꯑꯗꯣ ꯂꯦꯡꯅꯕ ꯍꯣꯠꯅꯔꯛꯏ꯫ ꯂꯩꯍꯥꯎ ꯍꯟꯗꯛꯃꯨꯛꯇꯤ ꯃꯍꯥꯛꯀꯤ ꯃꯁꯥ ꯑꯗꯣ ꯍꯣꯠꯅꯕꯗꯒꯤ ꯂꯦꯡꯕ ꯉꯝꯂꯛꯂꯤ꯫ ꯃꯪꯂꯥꯛꯅꯕ ꯑꯗꯨ ꯐꯔꯤ꯫ ꯃꯤꯀꯞ ꯈꯪꯊꯣꯛ ꯊꯣꯛꯂꯛꯏ꯫ ꯂꯩꯍꯥꯎ ꯐꯨꯛ ꯂꯥꯎꯅ ꯍꯧꯒꯠꯂꯤ꯫ ꯑꯗꯨꯒ ꯐꯝꯃꯤ꯫ ꯉꯥꯏꯍꯥꯛꯇꯤ ꯃꯁꯥ ꯑꯗꯣ ꯇꯨꯃꯤꯟꯅ ꯇꯥꯁꯤꯟꯗꯨꯅ ꯐꯝꯃꯒ ꯂꯩ꯫ ꯊꯥꯎꯃꯩꯒꯤ ꯃꯉꯥꯜ ꯑꯗꯨꯅ ꯃꯨꯁꯤ ꯃꯨꯁꯤ ꯂꯝꯌꯥꯏ ꯑꯗꯨꯗ ꯃꯁꯥꯁꯨ ꯇꯨꯐꯛ ꯇꯨꯐꯥꯏ ꯆꯟ, ꯃꯤꯠꯂꯨ ꯄꯤꯔꯥꯡꯅ ꯏꯍꯧꯅ ꯁꯣꯔ ꯑꯆꯧꯕ ꯑꯃ ꯍꯣꯜꯂꯤ꯫ ꯑꯗꯨꯒ ꯃꯀꯣꯛꯇ ꯄꯥꯏ, ꯃꯁꯝ ꯃꯅꯥ ꯏꯐꯥ ꯐꯥꯔꯤꯕ ꯑꯗꯣ ꯇꯥꯁꯤꯜꯂꯤ꯫ ꯉꯥꯏꯍꯥꯛꯇꯤ ꯃꯍꯥꯛ ꯑꯗꯨ ꯇꯧꯐꯝ ꯈꯪꯗꯦ꯫ ꯃꯁꯥ ꯑꯗꯨ ꯏꯊꯛ ꯊꯛꯀꯠꯂꯤ꯫ ꯑꯗꯨꯝꯅ ꯊꯛꯀꯠꯇꯨꯅ ꯂꯩꯔꯤꯉꯩꯗ ꯁꯖꯤꯛ ꯉꯥꯟꯕꯤ ꯑꯗꯨꯕꯨ ꯇꯨꯝꯂꯤꯕ꯭ꯔꯥ? ꯃꯍꯥꯛꯇꯤ ꯀꯔꯤꯁꯨ ꯇꯧꯗꯕ ꯖꯥꯠꯂꯥ? ꯑꯁꯤ ꯍꯥꯏꯗꯨꯅ ꯌꯦꯡꯒꯦ ꯍꯥꯏꯗꯨꯅ ꯂꯩꯊꯣꯔꯛꯄꯗ, ꯌꯦꯡꯂꯨꯕ ꯃꯇꯝꯗ ꯁꯖꯤꯛ ꯉꯥꯟꯕꯤꯗꯤ ꯀꯥꯆꯤꯟ ꯊꯪꯗꯨꯅ ꯇꯨꯝꯕ ꯑꯗꯣ ꯇꯨꯝꯂꯝꯗ꯭ꯔꯤ꯫ ꯅꯣꯡꯁꯨ ꯂꯦꯞꯇꯅ ꯑꯗꯨꯃꯛ ꯆꯨꯔꯤ꯫ ꯂꯩꯍꯥꯎꯅ ꯁꯖꯤꯛ ꯉꯥꯟꯕꯤ ꯂꯩꯔꯝꯗ꯭ꯔꯕ ꯑꯗꯨꯗ ꯀꯣꯛꯆꯥꯎꯕꯤ ꯀꯥꯏ꯫ ꯑꯍꯤꯡ ꯑꯗꯨꯗ ꯂꯩꯍꯥꯎ ꯑꯍꯤꯡ ꯑꯗꯨꯗ ꯀꯥꯡꯈꯜ ꯑꯗꯨ ꯍꯥꯏꯗꯣꯛꯂꯤ꯫ ꯑꯗꯨꯒ ꯐꯃꯨꯡ ꯑꯗꯨꯗꯒꯤ ꯀꯨꯝꯊꯔꯛꯏ꯫ ꯃꯆꯤꯟꯗ ꯇꯞꯅ ꯇꯞꯅ ꯁꯣꯜꯂꯤ꯫ "ꯃꯁꯤꯒꯤ ꯑꯉꯥꯡ ꯑꯁꯤꯕꯨ ꯃꯄꯥꯜ ꯊꯣꯛꯄ ꯆꯠꯂꯤꯕ꯭ꯔꯥ? ꯅꯍꯥꯟ ꯃꯈꯩꯗꯤ ꯀꯌꯥ ꯑꯍꯤꯡꯗ ꯃꯄꯥꯜ ꯊꯣꯛꯇꯕꯅꯤ꯫ ꯍꯧꯖꯤꯛꯇ ꯑꯩꯉꯣꯟꯗꯒꯤ ꯄꯣꯠꯂꯨꯝ ꯑꯃ ꯊꯥꯡꯊꯈꯤꯕꯗ ꯉꯥꯏꯔꯤ꯫ ꯑꯃꯨꯛ ꯀꯔꯥꯏꯗꯅꯣ ꯃꯍꯥꯛꯅ ꯆꯠꯂꯤꯕ ꯑꯁꯤꯕꯨ ꯑꯍꯤꯡ ꯑꯁꯤꯗ?" ꯂꯩꯍꯥꯎ ꯅꯨꯡꯁꯥ ꯊꯤꯔꯤ꯫ ꯃꯃꯥꯡ ꯊꯣꯡꯂꯣꯝꯗ ꯌꯦꯡꯉꯤ꯫ ꯊꯣꯡ ꯑꯗꯨꯗꯤ ꯑꯗꯨꯃꯛ ꯄꯣꯅꯥ ꯑꯗꯨ ꯊꯥꯗꯨꯅ ꯂꯣꯟꯗꯨꯅ ꯂꯩꯕ ꯑꯗꯨ ꯎꯔꯤ꯫ ꯃꯃꯥꯡ ꯊꯣꯡꯁꯨ ꯂꯣꯜꯂꯤꯕ ꯑꯁꯤꯗꯤ ꯃꯍꯥꯛ ꯃꯄꯥꯜꯁꯨ ꯊꯣꯛꯈꯤꯕ ꯅꯠꯇꯦ꯫ ꯃꯅꯤꯡ ꯊꯣꯡꯂꯣꯝꯗꯒ ꯊꯣꯛꯂꯤꯕ ꯖꯥꯠꯂꯥ? ꯑꯁꯤ ꯍꯥꯏꯔꯗꯨꯅ ꯂꯩꯍꯥꯎ ꯊꯥꯎꯃꯩ ꯑꯗꯨ ꯄꯥꯏꯗꯨꯅ ꯆꯥꯛꯈꯨꯝꯂꯣꯝꯗ ꯆꯪꯂꯛꯏ꯫ ꯃꯅꯤꯡ ꯊꯣꯡꯁꯨ ꯑꯗꯨ ꯉꯥꯏ ꯄꯣꯅꯥ ꯊꯥꯗꯨꯅ ꯑꯗꯨꯃꯛ ꯂꯣꯟꯗꯨꯅ ꯂꯩ ꯊꯣꯡ ꯑꯗꯣ꯫ ꯂꯩꯍꯥꯎꯅ, "ꯑꯗꯨꯗꯤ ꯁꯖꯤ ꯉꯥꯟꯕꯤꯗꯤ ꯀꯗꯥꯏ ꯆꯠꯈ꯭ꯔꯕ? ꯃꯅꯤꯡ ꯊꯣꯡ, ꯃꯃꯥꯡ ꯊꯣꯡ ꯑꯅꯤꯃꯛꯁꯨ ꯂꯣꯜꯂꯤ꯫ ꯀꯗꯥꯏꯗꯅꯣ ꯃꯥꯅ ꯂꯩꯔꯤꯕ ꯑꯁꯤꯕꯣ? ꯑꯩꯗꯤ ꯃꯤꯍꯨꯜꯁꯤ ꯌꯥꯗ꯭ꯔꯦ꯫ ꯃꯪꯂꯥꯟ ꯇꯥꯏꯕꯪ ꯑꯅꯤꯁꯤ ꯃꯐꯝ ꯃꯔꯥꯡ ꯑꯃꯠꯇ ꯈꯪꯗ꯭ꯔꯦ꯫ ꯑꯩ ꯃꯥꯕꯨ ꯐꯪꯅꯕ ꯊꯤꯔꯒꯦ꯫ ꯏꯃꯥꯕꯨ ꯍꯧꯗꯣꯛꯁꯤꯔꯥ ꯑꯍꯤꯡ ꯑꯁꯤꯗ? ꯑꯩ ꯍꯥꯟꯅ ꯊꯤꯔꯒꯦ꯫ ꯃꯍꯥꯛ ꯂꯥꯞꯅꯗꯤ ꯆꯠꯂꯝꯂꯣꯏ꯫ ꯏꯃꯨꯡ ꯑꯁꯤꯗ ꯁꯣꯏꯗꯅ ꯂꯩꯔꯝꯒꯅꯤ꯫ ꯑꯩ ꯏꯊꯟꯇ ꯊꯤꯕ ꯐꯪꯗ꯭ꯔꯒꯅ ꯑꯍꯤꯡ ꯑꯁꯤꯗ ꯏꯃꯥꯕꯨ ꯍꯧꯗꯣꯛꯄ ꯍꯥꯏꯕꯗꯨꯅꯤ꯫ ꯍꯟꯗꯛ ꯃꯔꯛꯁꯤ ꯅꯍꯥꯟꯉꯩꯒ ꯃꯥꯟꯅꯗꯕ ꯃꯇꯧ ꯉꯥꯛꯇ ꯏꯃꯨꯡ ꯑꯁꯤꯗ꯫ ꯍꯦ ꯇꯥꯏꯕꯪ ꯁꯦꯝꯕ ꯃꯄꯨ, ꯑꯁꯣꯏ ꯑꯉꯥꯝ ꯌꯥꯎꯍꯟꯕꯤꯒꯅꯨꯀꯣ꯫" ꯂꯩꯍꯥꯎ ꯑꯁꯤ ꯍꯥꯏꯔꯒ ꯃꯈꯨꯠꯇ ꯊꯥꯎꯃꯩ ꯑꯗꯨ ꯄꯥꯏꯔꯒ ꯀꯥ ꯈꯨꯗꯤꯡ ꯆꯪꯗꯨꯅ ꯁꯖꯤ ꯉꯥꯟꯕꯤ ꯑꯗꯨ ꯊꯤꯕ ꯍꯧꯔꯛꯏ꯫ ꯑꯗꯨꯕꯨ ꯁꯖꯤ ꯉꯥꯟꯕꯤ ꯑꯗꯣ ꯀꯥ ꯈꯨꯗꯤꯡ ꯆꯪꯗꯨꯅ ꯊꯤꯔꯕꯁꯨ ꯊꯤꯕ ꯐꯪꯗꯦ꯫ ꯂꯩꯍꯥꯎ ꯅꯨꯡꯁꯥ ꯊꯤꯔꯤ꯫ ꯑꯗꯨꯒ ꯃꯃꯥꯅ ꯇꯨꯝꯂꯤꯕ ꯀꯥ ꯑꯗꯨꯗ ꯆꯪꯉꯛꯏ꯫ ꯃꯃꯥꯕꯨ ꯍꯧꯗꯣꯛꯂꯔꯤ꯫ ꯀꯧꯕ ꯇꯥꯃꯜꯂꯛꯇ꯭ꯔꯕ ꯑꯗꯨꯗ ꯃꯁꯥ ꯑꯗꯨ ꯅꯣꯝꯗꯨꯅ ꯍꯧꯗꯣꯛꯏ꯫ ꯁꯤꯖꯇꯣꯝꯕꯤ ꯑꯐꯤꯡ ꯑꯄꯥꯏ ꯑꯣꯏꯅ ꯍꯧꯒꯠꯂꯛꯏ꯫ ꯁꯤꯖꯇꯣꯝꯕꯤꯅ, "ꯀꯩꯗꯧꯔꯒꯦ ꯏꯃꯥꯒꯤ ꯏꯕꯦꯝꯃ? ꯑꯍꯤꯡ ꯑꯁꯤꯗ ꯅꯪꯅ ꯑꯩꯕꯨ ꯍꯧꯗꯣꯔꯛꯂꯤꯕ ꯑꯁꯤꯕꯣ?" ꯂꯩꯍꯥꯎꯅ, "ꯏꯃꯥ, ꯁꯖꯤ ꯉꯥꯟꯕꯤꯗꯣ ꯑꯩꯅ ꯃꯤꯀꯞ ꯊꯣꯔꯛꯄꯗ ꯄꯨꯟꯅ ꯇꯨꯝꯃꯤꯟꯅꯔꯝꯕ ꯑꯗꯣ ꯂꯩꯔꯝꯗ꯭ꯔꯦ꯫ ꯏꯃꯨꯡꯗ ꯊꯤꯕꯁꯨ ꯐꯪꯗ꯭ꯔꯤ꯫ ꯃꯃꯥꯡ ꯊꯣꯡ, ꯃꯅꯤꯡ ꯊꯣꯡ ꯑꯅꯤꯃꯛꯁꯨ ꯂꯣꯜꯂꯤ꯫ ꯊꯤꯕ ꯌꯥꯕ ꯊꯤꯔꯤ꯫ ꯀꯗꯥꯏꯗꯅꯣ ꯃꯥꯅ ꯂꯩꯔꯝꯗꯣꯏꯁꯤꯕꯣ ꯑꯍꯤꯡ ꯑꯁꯤꯗ?" ꯃꯇꯝ ꯑꯗꯨꯃꯛꯇꯗ ꯌꯦꯅꯈꯥꯔꯣꯝꯗ ꯃꯀꯨ ꯈꯣꯡꯕ ꯈꯣꯟꯖꯦꯜ ꯀꯌꯥ ꯑꯃꯁꯨ ꯇꯥꯔꯛꯏ꯫ ꯁꯤꯖꯇꯣꯝꯕꯤꯁꯨ ꯂꯩꯍꯥꯎꯒꯤ ꯋꯥꯗꯨ ꯇꯥꯕꯗ ꯃꯤꯍꯨꯜꯒ ꯆꯦꯟꯈꯠꯈ꯭ꯔꯦ꯫ ꯃꯃꯥ ꯃꯆꯥ ꯑꯗꯨ ꯄꯨꯟꯅ ꯍꯧꯖꯤꯛꯇꯤ ꯁꯖꯤꯛ ꯉꯥꯟꯕꯤ ꯑꯗꯨ ꯀꯔꯥꯏꯗ ꯂꯩꯕꯅꯣ ꯍꯥꯏꯗꯨꯅ ꯀꯣꯏꯊꯤ ꯊꯤꯕ ꯍꯧꯔꯛꯏ꯫ ꯃꯈꯨꯠꯇ ꯊꯥꯎꯃꯩꯁꯨ ꯄꯥꯏ, ꯊꯣꯡꯁꯨ ꯍꯥꯡꯗꯣꯛꯇꯨꯅ ꯊꯣꯛꯈꯤꯕ ꯅꯠꯇꯦ꯫ ꯑꯗꯨ ꯑꯣꯏꯔꯒꯗꯤ ꯃꯍꯥꯛ ꯏꯃꯨꯡ ꯑꯁꯤꯗ ꯂꯩꯐꯝ ꯊꯣꯛꯏ, ꯅꯠꯇ꯭ꯔꯒꯅ ꯃꯍꯧꯁꯥꯒꯨꯝ ꯏꯃꯨꯡ ꯑꯁꯤꯗ ꯇꯝꯅꯈꯤꯕ ꯊꯣꯛꯍꯟꯅꯤꯡꯗꯕ ꯊꯧꯗꯣꯛ ꯀꯌꯥ ꯑꯃ ꯊꯣꯛꯈꯤꯕ ꯑꯗꯣ ꯑꯃꯨꯛ ꯍꯟꯖꯤꯜꯂꯛꯂꯕ꯭ꯔꯥ? ꯑꯁꯤ ꯈꯜꯂꯨꯕꯗ ꯑꯋꯥꯕ ꯑꯃ ꯑꯣꯏꯔꯤ꯫ ꯊꯣꯡ ꯑꯗꯨ ꯍꯥꯡꯗꯣꯛꯇꯨꯅ ꯆꯠꯂꯝꯂꯣꯏ ꯈꯜꯂꯕꯁꯨ, ꯃꯃꯥꯡ ꯊꯣꯡ, ꯃꯅꯤꯡ ꯊꯣꯡ ꯑꯗꯨ ꯍꯥꯡꯗꯣꯛꯇꯨꯅ ꯃꯅꯤꯡ ꯃꯌꯥꯗꯒ ꯃꯥꯡꯒꯣꯜꯗꯒ ꯂꯩꯕ꯭ꯔꯥ ꯍꯥꯏꯗꯨꯅ ꯊꯥꯎꯃꯩ ꯑꯗꯨ ꯄꯥꯏꯗꯨꯅ ꯆꯤꯡꯅꯃꯟꯈꯤꯕꯅ ꯀꯣꯏꯊꯤ ꯊꯤꯔꯤ꯫ ꯑꯗꯨꯕꯨ ꯁꯖꯤꯛ ꯉꯥꯟꯕꯤ ꯊꯤꯕ ꯐꯪꯗ꯭ꯔꯤ꯫ ꯁꯤꯖꯇꯣꯝꯕꯤꯅ, "ꯁꯖꯤꯛ ꯉꯥꯟꯕꯤ, ꯅꯪꯕꯨ ꯀꯔꯥꯏꯗ ꯂꯩꯒꯦ? ꯏꯃꯥꯕꯣꯛꯅ ꯀꯧꯕꯁꯦ ꯇꯥꯔꯕꯗꯤ ꯅꯪꯕꯨ ꯀꯔꯥꯏꯗ ꯂꯩꯒꯦ? ꯑꯃꯨꯛꯇ ꯈꯨꯝꯃꯛꯑꯣ꯫ ꯅꯪꯒꯤꯁꯤꯕꯨ ꯑꯩꯈꯣꯏꯗ ꯋꯥꯔꯧꯔꯤꯕ꯭ꯔꯥ? ꯅꯪ ꯅꯊꯟꯇ ꯌꯨꯝꯗ ꯁꯪꯍꯜꯂꯝꯂꯒ ꯑꯩꯈꯣꯏꯅ ꯅꯪꯕꯨ ꯍꯨꯟꯗꯣꯛꯇꯨꯅ ꯆꯠꯂꯤ ꯑꯁꯤ ꯍꯥꯏꯗꯨꯅ, ꯅꯠꯇ꯭ꯔꯒꯅ ꯁꯥꯎꯔꯤꯕ꯭ꯔꯥ? ꯅꯆꯦ ꯂꯩꯍꯥꯎꯁꯦ ꯑꯃꯨꯛꯇꯕꯨ ꯆꯩꯒꯦ꯫" ꯂꯩꯍꯥꯎꯅ, "ꯏꯆꯦꯒꯤ ꯁꯖꯤꯛ ꯉꯥꯟꯕꯤ, ꯅꯪꯕꯨ ꯑꯃꯨꯛꯇꯗꯤ ꯈꯨꯝꯃꯛꯑꯣ꯫ ꯅꯪꯒꯤꯁꯤꯕꯨ ꯑꯩꯈꯣꯏꯗ ꯁꯥꯎꯔꯤꯕ꯭ꯔꯣ? ꯅꯠꯇ꯭ꯔꯒꯅ ꯂꯛꯅꯔꯤꯕ꯭ꯔꯣ ꯅꯪꯒꯤꯁꯦ? ꯁꯨꯃꯥꯏꯅꯕꯨ ꯇꯧꯕ ꯍꯧꯅꯕ꯭ꯔꯣ ꯑꯁꯨꯛ ꯊꯦꯡꯂꯕ ꯑꯍꯤꯡ ꯑꯁꯤꯗ?" ꯁꯤꯖꯇꯣꯝꯕꯤꯅ, "ꯀꯥꯟꯅꯗꯦ ꯏꯕꯦꯝꯃ, ꯀꯣꯏꯊꯤ ꯊꯤꯁꯤ꯫ ꯀꯥꯡꯒ ꯂꯨꯈꯥꯗꯒ ꯂꯩꯕ꯭ꯔꯥ ꯂꯥꯛꯄ꯭ꯔꯥ? ꯀꯗꯥꯏꯗꯅꯣ ꯃꯥꯅ ꯆꯠꯂꯝꯗꯣꯏꯁꯤ? ꯃꯍꯥꯛ ꯇꯨꯃꯤꯟꯅ ꯇꯥꯁꯤꯟꯗꯨꯅ ꯂꯩꯔꯝꯒꯅꯤ꯫ ꯃꯉꯣꯟꯗ ꯀꯔꯤꯒꯨꯝꯕ ꯊꯧꯗꯣꯛ ꯈꯔ ꯑꯃꯗꯤ ꯊꯣꯛꯂꯝꯂꯒꯅꯤ꯫ ꯅꯠꯇ꯭ꯔꯒꯗꯤ ꯃꯍꯥꯛ ꯑꯁꯨꯝꯅ ꯈꯛ ꯇꯧꯒꯗꯕ ꯑꯉꯥꯡꯗꯤ ꯅꯠꯇꯦ꯫" ꯂꯩꯍꯥꯎꯅ, "ꯏꯃꯥ, ꯂꯥꯏꯑꯣꯛ ꯇꯤꯟꯑꯣꯛꯄꯒ ꯌꯥꯎꯕ ꯖꯥꯠꯂꯥ? ꯈꯣꯏꯖꯨ ꯂꯩꯈꯥꯝꯗꯣ ꯊꯥꯗꯣꯛꯁꯤ꯫" ꯁꯤꯖꯇꯣꯝꯕꯤꯅ, "ꯏꯃꯥꯅ ꯂꯥꯏꯅꯤꯡꯊꯧ ꯀꯥꯗ ꯅꯥꯀꯟꯗ ꯂꯩꯕ ꯂꯥꯏꯒꯤ ꯄꯣꯠꯆꯩ ꯊꯝꯐꯝ ꯌꯨꯝꯕꯤꯒ ꯇꯥꯏꯅꯕ ꯈꯥꯎ ꯃꯆꯥ ꯑꯗꯨꯗ ꯈꯣꯏꯖꯨ ꯂꯩꯈꯥꯝꯗꯣ ꯍꯥꯞꯄꯒ ꯊꯝꯈꯤꯕꯅꯤ꯫ ꯏꯃꯥ, ꯃꯗꯨ ꯑꯃꯨꯛꯇ ꯂꯧꯔꯨꯈꯤꯒꯦ, ꯑꯗꯨꯒ ꯊꯥꯔꯁꯤ꯫" "ꯈꯪꯗꯦ ꯏꯕꯦꯝꯃ, ꯑꯩ ꯏꯁꯥꯁꯦ ꯉꯁꯤꯗꯤ ꯅꯤꯡꯖꯤꯡ ꯃꯥꯡꯖꯤꯡ ꯏꯆꯤꯡ ꯆꯤꯡꯅꯕꯒꯨꯝꯅ ꯐꯥꯎꯏ꯫" ꯑꯁꯨꯝꯅ ꯍꯥꯏꯔꯝꯂꯒ ꯁꯤꯖꯇꯣꯝꯕꯤ ꯂꯥꯏꯒꯤ ꯀꯥꯗ ꯂꯥꯏꯒꯤ ꯄꯣꯠꯆꯩ ꯊꯝꯐꯝ ꯑꯗꯣꯝꯗ ꯆꯪꯂꯛꯏ꯫ ꯌꯥꯜꯂꯒ ꯂꯩꯕ ꯈꯥꯎ ꯃꯆꯥ ꯑꯗꯨ ꯇꯥꯞ ꯂꯥꯎꯅ ꯄꯥꯏ꯫ ꯑꯗꯨꯒ ꯈꯥꯎ ꯃꯆꯥ ꯑꯗꯨꯒꯤ ꯃꯅꯨꯡꯗ ꯃꯈꯨꯠꯅ ꯍꯨꯝꯖꯤꯟꯗꯨꯅ ꯌꯦꯡꯉꯤ꯫ ꯑꯗꯨꯕꯨ ꯈꯥꯎ ꯑꯗꯨꯒꯤ ꯃꯅꯨꯡꯗ ꯈꯣꯏꯖꯨ ꯂꯩꯈꯥꯝ ꯑꯗꯣ ꯌꯥꯎꯔꯝꯗ꯭ꯔꯤ꯫ ꯈꯣꯏꯖꯨ ꯂꯩꯈꯥꯝ ꯑꯗꯨ ꯀꯨꯏꯔꯦ ꯂꯣꯏꯈꯤꯕ ꯑꯁꯤ ꯍꯥꯏꯕꯗꯤ ꯃꯍꯥꯛꯇꯤ ꯅꯤꯡꯁꯤꯡꯂꯨꯗ꯭ꯔꯤ꯫ ꯂꯥꯏꯒꯤ ꯀꯥꯗꯒꯤ ꯄ꯭ꯔꯞ ꯄ꯭ꯔꯞ ꯊꯣꯛꯂꯛꯏ꯫ ꯑꯗꯨꯒ ꯃꯆꯥꯅꯨꯄꯤ ꯂꯩꯍꯥꯎꯗ ꯇꯝꯃꯤ꯫ ꯃꯃꯥ ꯃꯆꯥ ꯑꯅꯤ ꯑꯗꯨ ꯄꯨꯛꯅꯤꯡ ꯑꯗꯨ ꯂꯥꯛꯁꯤꯜꯂꯤ꯫ ꯑꯗꯨꯒ ꯏꯃꯨꯡ ꯑꯗꯨꯗ ꯂꯩꯕ ꯀꯥꯆꯤꯟ ꯀꯌꯥ ꯁꯨꯅ ꯊꯤꯔꯁꯤ ꯂꯦꯞꯂꯤ꯫ ꯌꯥꯝꯅ ꯋꯥꯅ ꯃꯈꯣꯏ ꯑꯅꯤ ꯏꯃꯨꯡ ꯑꯗꯨꯗ ꯀꯣꯏꯊꯤ ꯊꯤꯕ ꯍꯧꯔꯛꯏ꯫ ꯂꯩꯍꯥꯎꯒꯤ ꯃꯃꯥ ꯃꯆꯥ ꯅꯨꯡꯁꯥ ꯊꯤꯔꯤ, ꯊꯤꯕ ꯌꯥꯕꯁꯨ ꯊꯤꯔꯤ, ꯑꯗꯨꯕꯨ ꯐꯪꯕ ꯀꯧꯕꯗꯤ ꯂꯩꯇꯦ꯫ ꯑꯔꯣꯏꯕ ꯑꯣꯏꯅ ꯆꯥꯛꯈꯨꯝꯗ ꯆꯪꯉꯒ ꯊꯤꯔꯁꯤ ꯍꯥꯏꯅꯔꯤ꯫ ꯂꯩꯍꯥꯎꯅ, "ꯏꯃꯥ, ꯁꯤꯡꯐꯨ ꯂꯩꯕ ꯀꯥꯆꯤꯟꯁꯤ ꯑꯃꯨꯛꯇ ꯌꯦꯡꯉꯨꯕ꯫ ꯀꯅꯥꯅꯣꯃ ꯇꯥꯁꯤꯟꯗꯨꯅ ꯐꯝꯃꯒ ꯂꯩꯕ ꯃꯥꯜꯂꯤ꯫ ꯏꯃꯥ, ꯊꯥꯎꯃꯩꯗꯣ ꯑꯃꯨꯛꯇ ꯄꯨꯔꯛꯑꯣ꯫ ꯑꯩꯒꯤ ꯊꯥꯎꯃꯩꯁꯤ ꯊꯥꯎ ꯌꯥꯎꯗ꯭ꯔꯦ, ꯏꯃꯥ꯫" ꯂꯩꯍꯥꯎꯅ ꯆꯤꯡꯐꯨ ꯃꯄꯥ ꯑꯗꯨ ꯌꯧꯁꯤꯜꯂꯝꯗꯥꯏ, ꯃꯥꯒꯤ ꯊꯥꯎꯃꯩ ꯄꯨꯗꯣꯟꯒꯤ ꯊꯥꯎ ꯑꯗꯣ ꯂꯣꯏꯈꯤꯕꯒ ꯃꯄꯥ ꯆꯞ ꯆꯥꯅꯈ꯭ꯔꯦ꯫ ꯃꯇꯥꯡ ꯑꯗꯨꯗ ꯁꯤꯖꯇꯣꯝꯕꯤꯅ ꯄꯥꯏꯔꯤꯕ ꯊꯥꯎꯃꯩ ꯑꯗꯣ ꯄꯨꯁꯤꯜꯂꯛꯏ꯫ ꯆꯤꯡꯐꯨ ꯊꯝꯃꯤꯕ ꯀꯥꯆꯤꯜ ꯑꯗꯨꯒꯤ ꯇꯥꯏꯅꯅ ꯂꯩꯔꯤꯕ ꯃꯐꯝ ꯑꯗꯨꯗ ꯁꯖꯤꯛ ꯉꯥꯟꯕꯤ ꯑꯗꯣ ꯇꯨꯃꯤꯟꯅ ꯇꯥꯁꯤꯟꯗꯨꯅ ꯐꯝꯃꯒ ꯂꯩꯔꯝꯕ ꯑꯗꯣ ꯂꯩꯍꯥꯎꯒꯤ ꯃꯃꯥ ꯃꯆꯥꯅ ꯎꯔꯤ꯫ ꯁꯖꯤꯛ ꯉꯥꯟꯕꯤ ꯈꯨ ꯑꯅꯤ ꯁꯧ, ꯃꯃꯥꯏ ꯑꯗꯨ ꯅꯣꯟꯊꯗꯨꯅ ꯇꯨꯃꯤꯟꯅ ꯂꯩꯕ ꯑꯗꯣ, ꯃꯗꯨ ꯎꯕꯗ ꯑꯃꯨꯛꯀ ꯍꯦꯟꯅ ꯂꯩꯍꯥꯎꯒꯤ ꯃꯃꯥ ꯃꯆꯥ ꯑꯅꯤꯃꯛ ꯅꯨꯡꯁꯥ ꯊꯤꯔꯤ꯫ ꯁꯤꯖꯇꯣꯝꯕꯤꯅ, "ꯁꯖꯤꯛ ꯉꯥꯟꯕꯤ, ꯅꯪꯗꯤ ꯆꯤꯡꯐꯨ ꯊꯝꯃꯤꯕ ꯀꯥꯆꯤꯟ ꯑꯁꯤꯗ ꯇꯨꯃꯤꯟꯅ ꯇꯥꯁꯤꯟꯗꯨꯅ ꯐꯝꯗꯨꯅ ꯂꯩꯔꯤꯕ ꯑꯣꯏꯔꯦ꯫ ꯑꯁꯣꯝꯗꯅ ꯑꯩꯈꯣꯏꯅ ꯅꯨꯡꯁꯥ ꯊꯤꯔꯤ, ꯑꯗꯨꯒ ꯅꯪꯅ ꯑꯁꯤꯗ ꯀꯩꯗꯧꯔꯤꯕꯅꯣ? ꯅꯃꯥꯏ ꯂꯨꯛꯊꯔꯤꯕ ꯑꯗꯣ ꯅꯣꯡꯈꯠꯂꯛꯎ꯫ ꯏꯃꯥꯕꯣꯛꯅ ꯀꯧꯔꯤꯕꯁꯤ ꯇꯥꯔꯕꯗꯤ ꯅꯪꯕꯨ ꯑꯃꯨꯛꯇ ꯈꯨꯝꯃꯛꯄ ꯌꯥꯗꯕ꯭ꯔꯣ? ꯉꯁꯥꯏ ꯃꯈꯩ ꯀꯩꯗꯧꯔꯤꯕꯅꯣ?" ꯂꯩꯍꯥꯎꯅ, "ꯏꯆꯦꯗꯤ ꯄꯥꯈꯠꯂꯨꯔꯦꯗꯅ, ꯅꯪꯗꯤ ꯀꯥꯆꯤꯟ ꯑꯁꯤꯗ ꯀꯩꯗꯧꯔꯤꯕꯅꯣ? ꯊꯣꯛꯂꯛꯑꯣ, ꯊꯣꯛꯂꯛꯑꯣ, ꯂꯥꯛꯑꯣ, ꯂꯥꯛꯑꯣ, ꯊꯦꯡꯉꯦ, ꯇꯨꯝꯅꯕ ꯇꯧꯔꯁꯤ꯫ ꯉꯥꯏꯍꯥꯛ ꯂꯩꯔꯕꯗꯤ ꯅꯣꯡꯉꯥꯜꯂꯛꯂꯒꯅꯤ꯫" ꯂꯩꯍꯥꯎꯅ ꯁꯖꯤꯛ ꯉꯥꯟꯕꯤꯕꯨ ꯃꯁꯥ ꯅꯣꯝꯗꯨꯅ ꯀꯧꯏ꯫ ꯑꯗꯨꯕꯨ ꯁꯖꯤꯛ ꯉꯥꯟꯕꯤ ꯃꯃꯥꯏ ꯑꯗꯨ ꯁꯨꯡꯅꯣꯡ ꯍꯦꯛ ꯅꯣꯡꯈꯠꯂꯛꯇꯦ꯫ ꯃꯃꯥ ꯃꯆꯥ ꯆꯪꯗꯨꯅ ꯁꯖꯤꯛ ꯉꯥꯟꯕꯤ ꯀꯧꯕ ꯑꯗꯣ ꯃꯥꯗꯤ ꯀꯩꯁꯨꯝꯇ ꯅꯥꯆꯨꯡꯂꯝꯗꯦ, ꯇꯨꯃꯤꯟꯅ ꯇꯥꯁꯤꯟꯗꯨꯅ ꯂꯩ꯫ ꯃꯤꯅ ꯀꯧꯕ ꯉꯥꯡꯂꯤꯕ ꯑꯗꯣ ꯃꯍꯥꯛꯇꯤ ꯊꯧꯁꯥ ꯋꯥꯁꯥꯔꯝꯗꯦ꯫ ꯇꯣꯏꯅ ꯀꯧꯃꯜꯂꯛꯄ ꯑꯗꯨꯗ ꯃꯅꯥꯀꯣꯡ ꯑꯅꯤ ꯑꯗꯨ ꯀꯟꯅ ꯃꯦꯟꯁꯤꯜꯂꯤ, ꯑꯗꯨꯒ ꯐꯝꯂꯝꯕꯗꯒꯤ ꯍꯧꯒꯠꯂꯛꯏ꯫ ꯂꯨꯃꯥꯡ ꯇꯥꯕ ꯁꯝꯂꯥꯡꯁꯤꯡ ꯑꯗꯨ ꯏꯐꯥ ꯐꯥꯔꯤ꯫ ꯁꯧꯔꯥꯡꯅꯕ ꯃꯤꯠꯌꯦꯡ ꯑꯃꯒ ꯂꯣꯏꯅꯗꯨꯅ ꯌꯥꯝꯅ ꯈꯥꯅ ꯃꯃꯥ ꯃꯆꯥ ꯑꯅꯤꯗ ꯃꯨꯟꯅ ꯌꯦꯡꯉꯤ꯫ ꯑꯗꯨꯒ ꯀꯔꯤꯃꯠꯇ ꯍꯥꯏꯔꯝꯗꯅ ꯐꯃꯨꯡ ꯑꯗꯨꯗ ꯇꯨꯃꯤꯟꯅ ꯇꯨꯝꯕ ꯆꯪꯈ꯭ꯔꯦ ꯂꯩꯍꯥꯎꯒꯤ ꯀꯥꯗ꯫ ꯂꯩꯍꯥꯎꯒꯤ ꯃꯃꯥ ꯃꯆꯥ ꯑꯗꯨ ꯃꯌꯥ ꯀꯥꯗꯨꯅ ꯇꯨꯃꯤꯟꯅ ꯌꯦꯡꯗꯨꯅ ꯂꯩꯍꯧꯔꯤ꯫ ꯂꯩꯍꯥꯎꯅ, "ꯏꯃꯥ, ꯁꯖꯤꯛ ꯉꯥꯟꯕꯤ ꯑꯁꯤꯕꯨ?" ꯁꯤꯖꯇꯣꯝꯕꯤꯅ, "ꯃꯥꯒꯤ ꯃꯑꯣꯡ ꯃꯇꯧꯁꯤ ꯁꯤꯡꯅꯗꯕ ꯉꯝꯗꯦ꯫ ꯑꯄꯨꯅꯕ ꯑꯃꯅ ꯄꯨꯕꯗꯧꯅ ꯇꯧꯔꯤ꯫ ꯅꯉꯣꯟꯗ ꯑꯃꯨꯛ, ꯃꯉꯣꯟꯗ ꯑꯃꯨꯛ꯫ ꯀꯩꯅꯣ ꯏꯃꯨꯡ ꯑꯁꯤꯗ ꯇꯧꯔꯤꯕꯁꯤꯕꯨ? ꯑꯀꯤꯕ ꯊꯧꯗꯣꯛ ꯉꯥꯛꯇ꯫ ꯂꯥꯏꯑꯣꯛ ꯇꯤꯟꯑꯣꯛꯄꯒ ꯌꯥꯎꯔꯕ ꯖꯥꯠꯂꯣ? ꯍꯌꯦꯡ ꯅꯣꯡꯉꯥꯜꯂꯒ ꯅꯣꯡꯄꯣꯛ ꯁꯦꯛꯃꯥꯏ ꯆꯠꯂꯨꯒꯦ, ꯀꯩꯊꯦꯜꯗ ꯆꯠꯂꯔꯣꯏꯒꯦ꯫" ꯂꯩꯍꯥꯎꯅ, "ꯏꯃꯥ, ꯑꯩꯈꯣꯏ ꯏꯃꯨꯡꯁꯤ ꯂꯣꯏꯕ ꯅꯥꯏꯗ꯭ꯔꯕ ꯑꯋꯥꯕꯒꯤ ꯏꯔꯩ ꯑꯃꯅ ꯍꯦꯛ ꯍꯦꯛ ꯆꯦꯟꯊꯔꯤꯕ ꯑꯁꯤꯕꯨ꯫ ꯏꯃꯥ, ꯑꯩꯈꯣꯏ ꯏꯕꯣꯛ ꯂꯥꯏꯔꯦꯟꯗꯣ ꯑꯃꯨꯛ ꯍꯜꯂꯛꯂꯕ ꯖꯥꯠꯂꯥ? ꯑꯩꯗꯤ ꯌꯥꯝꯅ ꯆꯤꯡꯅꯔꯦ꯫ ꯑꯕꯣꯛ ꯂꯥꯏꯔꯦꯟꯒꯤ ꯃꯌꯥꯏꯁꯦ ꯑꯁꯨꯛ ꯌꯥꯝꯅ ꯀꯟꯕ ꯑꯣꯏꯔꯦ꯫" ꯁꯤꯖꯇꯣꯝꯕꯤꯅ, "ꯀꯥꯟꯅꯔꯣꯏ, ꯏꯃꯥ ꯏꯆꯥ ꯈꯟꯅꯔꯒ ꯍꯌꯦꯡꯃꯛ ꯁꯖꯤꯛ ꯉꯥꯟꯕꯤꯁꯤ ꯃꯁꯥꯗ ꯇꯧꯔꯤꯕ ꯑꯁꯤ ꯑꯩ ꯃꯥꯕꯨ ꯄꯨꯔꯒ ꯃꯥꯏꯕꯤ ꯊꯒꯣꯏꯒꯤ ꯃꯅꯥꯛꯇ ꯌꯦꯡꯍꯟꯗꯕ ꯌꯥꯗꯦ꯫ ꯃꯥꯅ ꯁꯣꯏ ꯉꯥꯝꯂꯒ ꯅꯗꯣꯝꯆꯥ ꯑꯌꯤꯡꯕꯤꯅꯁꯨ ꯅꯨꯡꯉꯥꯏꯔꯣꯏ꯫ ꯌꯥꯝꯅ ꯅꯨꯡꯁꯤꯅꯅ ꯂꯩꯔꯤꯕ ꯏꯆꯤꯜ ꯏꯅꯥꯎꯒꯤ ꯃꯔꯤꯁꯤ ꯀꯔꯤꯒꯨꯝꯕ ꯊꯧꯗꯣꯛ ꯑꯃꯅ ꯂꯩ ꯆꯤꯡꯍꯟꯈꯤꯕꯁꯤ ꯌꯥꯗ꯭ꯔꯤ꯫ ꯀꯥꯟꯅꯗꯦ, ꯏꯃꯥꯒꯤ ꯂꯩꯍꯥꯎ, ꯅꯪꯁꯨ ꯇꯨꯝꯃꯨꯔꯣ, ꯏꯃꯥꯁꯨ ꯇꯨꯝꯂꯨꯔꯒꯦ꯫" ꯑꯁꯨꯝꯅ ꯑꯍꯤꯡ ꯑꯗꯨ ꯂꯣꯏꯈ꯭ꯔꯦ꯫ ꯅꯨꯃꯤꯗꯥꯡ ꯋꯥꯏꯔꯝꯗꯒꯤ ꯆꯨꯕ ꯅꯣꯡ ꯑꯗꯣ ꯅꯣꯡꯉꯥꯜꯂ ꯐꯥꯎꯕ ꯍꯥꯡꯕꯒꯤ ꯃꯃꯤ ꯎꯔꯝꯗꯦ꯫ ꯁꯖꯤꯛ ꯉꯥꯟꯕꯤ ꯉꯟꯇꯥꯅ ꯍꯧꯒꯠꯂꯛꯏ, ꯑꯗꯨꯒ ꯊꯕꯛ ꯏꯪꯈꯥꯡꯁꯤꯡ ꯑꯗꯣ ꯂꯣꯏꯁꯤꯜꯂꯤ꯫ ꯍꯦꯛ ꯂꯣꯏꯁꯤꯟꯕ ꯂꯣꯏꯕꯒ ꯃꯇꯥꯡ ꯑꯗꯨꯗ ꯁꯤꯖꯇꯣꯝꯕꯤꯁꯨ ꯍꯧꯒꯠꯂꯛꯏ꯫ ꯉꯟꯇꯥꯅ ꯍꯧꯒꯠꯇꯨꯅ ꯂꯩꯔꯝꯕ ꯑꯗꯨꯗ ꯄꯨꯡꯉꯛ ꯉꯛꯈ꯭ꯔꯦ꯫ ꯉꯔꯥꯡ ꯅꯨꯃꯤꯗꯥꯡꯒꯤ ꯊꯧꯗꯣꯛ ꯑꯗꯨꯒ ꯍꯥꯏꯔꯨꯔꯕꯗꯤ ꯀꯌꯥꯗ ꯇꯥꯏꯑꯣꯟꯅꯔꯤꯕꯅꯣ? ꯂꯩꯍꯥꯎꯁꯨ ꯍꯧꯒꯠꯂꯛꯂꯤ꯫ ꯁꯤꯖꯇꯣꯝꯕꯤ ꯅꯣꯡꯄꯣꯛ ꯁꯦꯛꯃꯥꯏ ꯃꯥꯏꯀꯩꯗ ꯆꯠꯅꯕ ꯂꯣꯏꯁꯤꯜꯂꯤ꯫ ꯁꯖꯤꯛ ꯉꯥꯟꯕꯤꯕꯨꯁꯨ "ꯆꯠꯂꯨꯁꯤ, ꯍꯣꯔꯦꯟ ꯑꯃꯨꯛ ꯄꯨꯟꯅ ꯍꯜꯂꯛꯃꯤꯟꯅꯁꯤ" ꯍꯥꯏꯔꯝꯃꯤ꯫ ꯁꯖꯤꯛ ꯉꯥꯟꯕꯤꯗꯤ ꯅꯣꯡꯄꯣꯛ ꯁꯦꯛꯃꯥꯏꯗ ꯆꯠꯅꯤꯡꯂꯝꯗꯦ꯫ ꯌꯨꯝ ꯑꯁꯤꯗ ꯑꯗꯨꯃꯛ ꯂꯦꯡꯗꯅ ꯂꯩꯅꯤꯡꯉꯝꯃꯤ꯫ ꯃꯔꯛ ꯑꯃ ꯃꯍꯥꯛ ꯃꯌꯨꯝꯗ ꯌꯥꯝꯅ ꯍꯟꯅꯤꯡꯂꯝꯕꯅꯤ꯫ ꯑꯗꯨꯕꯨ ꯉꯁꯤ ꯇꯧꯔꯤꯕ ꯑꯁꯤꯒ ꯑꯣꯟꯊꯣꯛꯅ ꯇꯥꯏꯑꯣꯟꯅꯈ꯭ꯔꯦ꯫ ꯁꯖꯤꯛ ꯉꯥꯟꯕꯤꯅ, "ꯑꯩ ꯆꯠꯂꯔꯣꯏꯒꯦ ꯏꯃꯥꯕꯣꯛ, ꯌꯥꯝ ꯆꯠꯅꯤꯡꯗꯦꯗ꯫ ꯑꯗꯨꯏ ꯁꯔꯨꯛ ꯏꯃꯥꯕꯣꯛꯅ ꯑꯩꯈꯣꯏꯒꯤ ꯏꯃꯥꯗ ꯑꯩ ꯌꯥꯝꯅ ꯅꯨꯡꯉꯥꯏꯅ ꯂꯩꯍꯧꯏ ꯑꯁꯤ ꯍꯥꯏꯗꯨꯅ ꯇꯝꯕꯤꯌꯣ꯫ ꯑꯁꯤꯗ ꯂꯩꯕꯁꯤꯅꯕꯨ ꯍꯦꯟꯅ ꯅꯨꯡꯉꯥꯏꯔꯦꯗ꯫" ꯁꯤꯖꯇꯣꯝꯕꯤꯁꯨ ꯊꯦꯝ ꯅꯧꯗꯨꯅ ꯁꯖꯤꯛ ꯉꯥꯟꯕꯤꯕꯨ ꯄꯨꯗꯨꯅ ꯆꯠꯀꯦ ꯍꯣꯠꯅꯕꯅꯤ꯫ ꯑꯗꯨꯕꯨ ꯁꯖꯤꯛ ꯉꯥꯟꯕꯤꯅ ꯌꯥꯝꯃꯜꯂꯛꯇ꯭ꯔꯕ ꯑꯗꯨꯗ ꯎꯄꯥꯏ ꯂꯩꯈꯤꯗ꯭ꯔꯤ꯫ ꯁꯖꯤꯛ ꯉꯥꯟꯕꯤꯅ ꯀꯔꯤꯒꯨꯝꯕ ꯌꯨꯝ ꯑꯁꯤꯒꯤ ꯃꯈꯥꯗ ꯂꯩꯕꯗ ꯈꯨꯗꯣꯡꯊꯤꯕ ꯑꯃꯗꯤ ꯈꯨꯗꯣꯡꯆꯥꯗꯕ ꯅꯪꯒꯗꯣꯏꯕ ꯂꯩꯔꯕꯗꯤ ꯃꯇꯝ ꯈꯔ ꯑꯃꯨꯛ ꯃꯌꯨꯝꯗ ꯂꯩꯖꯔꯨꯁꯅꯨ ꯈꯜꯂꯝꯕꯅꯤ꯫ ꯑꯗꯨꯒꯤ ꯃꯊꯛꯇ ꯂꯩꯍꯥꯎꯁꯨ ꯍꯥꯟꯅꯒꯤ ꯄꯨꯟꯁꯤꯗ ꯍꯟꯖꯤꯜꯂꯛꯂꯕꯅꯤꯅ ꯑꯁꯤ ꯍꯥꯏꯗꯨꯅ ꯁꯤꯖꯇꯣꯝꯕꯤ ꯀꯔꯤꯗꯤ ꯎꯄꯥꯏ ꯂꯩ, ꯁꯖꯤꯛ ꯉꯥꯟꯕꯤꯅ ꯌꯥꯝꯃꯜꯂꯛꯇ꯭ꯔꯕ ꯑꯗꯨꯗ ꯃꯊꯟꯇ ꯑꯌꯨꯛ ꯑꯗꯨꯗ ꯍꯣꯕꯦ ꯍꯣꯕꯦ ꯃꯅꯥꯎꯅꯨꯄꯤꯒꯤꯗ ꯆꯥꯛ ꯆꯥꯔꯨꯔꯒꯦ, ꯅꯣꯡꯁꯤꯡꯒꯤ ꯐꯤꯕꯝ ꯑꯁꯤꯒ ꯉꯟꯇꯥꯅ ꯍꯜꯂꯛꯅꯕ ꯇꯧꯒꯦ ꯑꯁꯤ ꯍꯥꯏꯔꯝꯂꯒ ꯑꯃꯨꯕ ꯃꯆꯨꯒꯤ ꯁꯥꯇꯤꯟ ꯑꯃ ꯇꯨꯞꯇꯨꯅ ꯍꯣꯕꯦ ꯍꯣꯕꯦ ꯆꯠꯈ꯭ꯔꯦ꯫ ꯂꯥꯏꯔꯕꯒꯤ ꯆꯩꯅꯥꯗꯤ ꯁꯨꯕ ꯅꯣꯝꯂꯒ ꯀꯣꯛꯏ꯫ ꯑꯗꯨꯕꯨ ꯁꯛꯎꯗꯕ ꯐꯠꯇꯕ ꯁꯥꯎꯝ ꯑꯁꯤꯒꯤ ꯆꯩꯅꯥ ꯑꯁꯤꯅ ꯀꯔꯝꯅ ꯀꯣꯛꯀꯅꯤ? ꯈꯖꯤꯛ ꯅꯨꯡꯉꯥꯏꯔꯛꯇꯕ ꯑꯋꯥꯕ ꯃꯐꯩ ꯑꯃꯅ ꯁꯣꯛꯀꯗꯕꯒꯤ ꯁꯦꯟꯅꯗꯨꯅ ꯂꯩꯕ ꯃꯃꯥ ꯃꯆꯥꯒꯤ ꯄꯨꯟꯁꯤꯅꯤ꯫ ꯁꯖꯤꯛ ꯉꯥꯟꯕꯤ ꯉꯁꯤꯗꯤ ꯃꯥꯡꯒꯣꯜꯒꯤ ꯀꯥꯆꯤꯟ ꯑꯗꯨꯗ ꯇꯨꯃꯤꯟꯅ ꯇꯥꯁꯤꯟꯗꯨꯅ ꯐꯝꯃꯤ꯫ ꯅꯍꯥꯟꯉꯩꯒ ꯃꯥꯟꯅꯗꯕ ꯃꯑꯣꯡ ꯑꯃꯗ ꯁꯖꯤꯛ ꯉꯥꯟꯕꯤꯅ ꯆꯤꯡꯐꯨ ꯃꯔꯨꯝ ꯑꯗꯨꯗ ꯇꯨꯃꯤꯟꯅ ꯇꯥꯁꯤꯟꯗꯨꯅ ꯐꯝꯂꯒ ꯉꯔꯥꯡ ꯂꯩꯔꯝꯕ ꯑꯗꯣ ꯂꯩꯍꯥꯎꯁꯨ ꯑꯗꯨꯃꯛ ꯃꯃꯤꯠ ꯑꯗꯨꯗ ꯎꯗꯨꯅ ꯂꯩꯔꯤ꯫ ꯂꯩꯍꯥꯎ ꯆꯥꯛꯈꯨꯝ ꯑꯗꯨꯗ ꯆꯥꯛ ꯊꯣꯡꯂꯤ꯫ ꯁꯖꯤꯛ ꯉꯥꯟꯕꯤꯅ ꯌꯨꯝ ꯑꯁꯤꯗ ꯂꯥꯛꯂꯤꯉꯩꯗꯒꯤ ꯃꯍꯥꯛꯅ ꯑꯗꯨꯃꯛ ꯆꯥꯛ ꯑꯁꯤ ꯊꯣꯡꯕꯅꯤ꯫ ꯉꯁꯤꯗꯤ ꯄꯣꯊꯥꯖꯔꯁꯅꯨ, ꯅꯣꯡꯒ ꯆꯨꯕ ꯑꯁꯤꯗ ꯃꯊꯟꯇ ꯋꯥꯈꯜꯗ ꯅꯨꯡꯉꯥꯏꯅ ꯂꯩꯖꯔꯁꯅꯨ ꯈꯜꯂꯤ꯫ ꯑꯃꯨꯛ ꯀꯧꯔꯔꯣꯏꯒꯦ, ꯆꯥꯛ ꯊꯤꯕ ꯂꯣꯏꯔꯒ ꯄꯨꯟꯅ ꯆꯥꯔꯝꯗꯥꯏꯗ ꯀꯧꯔꯒꯦ ꯈꯜꯂꯤ꯫ ꯂꯩꯍꯥꯎ ꯋꯥꯈꯜ ꯃꯌꯥꯝ ꯑꯃ ꯈꯟꯅ ꯈꯟꯅ ꯆꯥꯛ ꯊꯣꯡꯂꯤ꯫ ꯉꯔꯥꯡ ꯑꯍꯤꯡꯒꯤ ꯊꯧꯗꯣꯛ ꯑꯗꯣ ꯃꯍꯥꯛ ꯆꯅꯅ ꯈꯪꯗꯕ꯭ꯔꯥ? ꯁꯖꯤꯛ ꯉꯥꯟꯕꯤ ꯃꯥꯡꯒꯣꯜꯒꯤ ꯀꯥꯆꯤꯟ ꯑꯗꯨꯗ ꯐꯝꯃꯤ, ꯐꯛ ꯑꯃ ꯊꯥꯗꯨꯅ ꯅꯣꯡ ꯆꯨꯕ ꯑꯗꯨ ꯊꯋꯥꯏ ꯇꯥꯅ ꯌꯦꯡꯂꯤ꯫ ꯐꯝꯂꯝꯕꯗꯒꯤ ꯐꯨꯛ ꯂꯥꯎꯅ ꯍꯧꯒꯠꯂꯛꯏ, ꯑꯗꯨꯒ ꯃꯥꯡꯒꯣꯟ ꯗꯥꯔꯤ ꯑꯗꯨꯗ ꯇꯨꯃꯤꯟꯅ ꯂꯦꯞꯇꯨꯅ ꯂꯩ꯫ ꯏꯗꯒꯤ ꯑꯃꯗꯤ ꯁꯥꯏꯖꯤꯟꯗꯒꯤ ꯆꯨꯝꯊꯔꯛꯄ ꯅꯣꯡ ꯏꯁꯤꯡꯁꯤꯡ ꯑꯗꯣ ꯀꯔꯤ ꯋꯥꯈꯜꯗꯒꯤꯅꯣ ꯈꯪꯗꯦ, ꯈꯨꯕꯥꯛ ꯑꯗꯨ ꯌꯥꯗꯨꯅ ꯁꯥꯟꯅꯩ꯫ ꯑꯗꯨꯒ ꯃꯃꯤꯠ ꯑꯗꯨ ꯆꯦꯖꯦꯠꯅ ꯎꯏꯁꯜꯂꯤ꯫ ꯑꯗꯨꯒ ꯃꯆꯤꯟꯗ ꯁꯣꯜꯂꯤ, "ꯀꯨꯏꯔꯦꯗ, ꯁꯥꯡꯂꯕ ꯆꯍꯤ ꯀꯌꯥꯁꯤ ꯅꯣꯡꯂꯤꯛꯅ ꯍꯛꯆꯥꯡꯗ ꯁꯣꯛꯈꯤꯗꯕ꯫ ꯑꯩ ꯀꯥꯎꯗ꯭ꯔꯤ, ꯑꯩꯅ ꯄꯣꯛꯄꯗꯣ ꯏꯉꯥ ꯊꯥꯅꯤ꯫ ꯑꯗꯨꯕꯨ ꯉꯁꯤꯒꯤ ꯅꯣꯡꯖꯨ ꯑꯁꯤꯗꯤ ꯏꯉꯥꯒꯤ ꯅꯠꯇꯦ꯫ ꯑꯗꯨꯕꯨ ꯄꯨꯛꯅꯤꯡ ꯑꯁꯤꯗ ꯑꯩꯒꯤ ꯏꯉꯥ ꯊꯥꯒꯨꯝꯅ ꯐꯥꯎꯏ꯫ ꯑꯩ ꯃꯌꯣꯜ ꯑꯅꯧꯕ ꯆꯣꯡꯂꯛꯂꯤ, ꯑꯔꯤ ꯑꯅꯧ ꯁꯤꯟꯅꯔꯛꯂꯤ꯫" ꯁꯖꯤꯛ ꯉꯥꯟꯕꯤꯒꯤ ꯂꯨꯇꯨꯡ ꯇꯥꯕ ꯁꯝꯂꯥꯡꯁꯤꯡ ꯑꯗꯣ ꯃꯇꯣꯟꯁꯤꯡ ꯑꯗꯨ ꯑꯃꯨꯛ ꯑꯃꯨꯛ ꯃꯨꯔꯝꯕꯗꯒꯤ ꯉꯧꯕꯗꯧꯅꯁꯨ ꯇꯧꯔꯛꯏ꯫ ꯑꯗꯨꯒ ꯀꯣꯛꯇ ꯍꯧꯔꯤꯕ ꯁꯝ ꯄꯨꯝꯕ ꯑꯗꯣ ꯄꯣꯛꯅ ꯄꯨꯡꯉꯧ ꯉꯧꯕꯗꯧꯅ ꯃꯍꯥꯛꯀꯤ ꯅꯍꯥ ꯑꯣꯏꯕꯒꯤ ꯁꯛꯐꯝ ꯑꯗꯣ ꯍꯅꯨꯕꯤꯒꯤ ꯁꯛꯐꯝꯗ ꯑꯃꯨꯛ ꯑꯃꯨꯛ ꯍꯜꯂꯛꯏ꯫ ꯁꯖꯤꯛ ꯉꯥꯟꯕꯤ ꯃꯊꯟꯇ ꯅꯣꯛꯏ꯫ "ꯑꯩ ꯍꯜꯂꯛꯂꯤ, ꯑꯩ ꯑꯃꯨꯛ ꯍꯜꯂꯛꯂꯤ꯫" ꯇꯥꯟꯖꯥ ꯑꯗꯨꯗ ꯂꯩꯍꯥꯎꯅ, "ꯁꯖꯤꯛ ꯉꯥꯟꯕꯤ, ꯅꯪꯗꯤ ꯃꯥꯡꯒꯣꯜ ꯗꯥꯔꯤ ꯑꯗꯨꯗ ꯂꯦꯞꯄꯒ ꯏꯁꯤꯡ ꯁꯥꯟꯅꯔꯤꯕ ꯑꯣꯏꯔꯦ, ꯑꯉꯥꯡ ꯃꯆꯥꯗꯧꯅ꯫ ꯑꯃꯨꯛ ꯅꯥꯅꯤꯀꯣ ꯅꯁꯥꯗꯣ꯫ ꯏꯆꯦꯅ ꯆꯥꯛ ꯂꯣꯏꯔꯕꯅꯤ, ꯂꯥꯛꯑꯣ, ꯄꯨꯟꯅ ꯆꯥꯔꯨꯔꯁꯤ꯫" ꯁꯖꯤꯛ ꯉꯥꯟꯕꯤ ꯂꯩꯍꯥꯎꯒꯤ ꯋꯥꯗꯨ ꯇꯥꯕꯗ ꯃꯍꯥꯛꯀꯤ ꯁꯛꯐꯝ ꯑꯗꯨ ꯈꯪꯍꯟ ꯍꯟꯖꯤꯜꯂꯛꯏ꯫ ꯑꯗꯨꯒ ꯃꯃꯥꯏ ꯑꯗꯨ ꯇꯞꯅ ꯂꯩꯊꯣꯔꯛꯏ꯫ ꯁꯖꯤꯛ ꯉꯥꯟꯕꯤꯅ, "ꯑꯗꯨꯗꯤ ꯆꯥꯊꯣꯛꯎꯔꯁꯤ, ꯑꯩꯗꯤ ꯉꯁꯥꯏꯅ ꯆꯥꯛ ꯂꯥꯝꯂꯕꯅꯤ꯫" ꯑꯁꯤ ꯍꯥꯏꯔꯒ ꯂꯩꯍꯥꯎꯒꯤ ꯇꯨꯡ ꯏꯟꯅꯗꯨꯅ ꯁꯖꯤꯛ ꯉꯥꯟꯕꯤ ꯆꯥꯛꯈꯨꯝꯗ ꯆꯪꯈ꯭ꯔꯦ꯫ ꯋꯥꯔꯤ ꯑꯁꯤꯒꯤ 25ꯁꯨꯕ ꯁꯔꯨꯛ ꯃꯇꯥꯡꯁꯤꯗ ꯂꯣꯏꯖꯔꯦ꯫ ꯋꯥꯔꯤꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯁꯤꯒꯤ ꯏꯔꯣꯏꯅꯅ ꯋꯥꯔꯤ ꯑꯁꯤꯒꯤ ꯃꯈꯥ ꯃꯊꯪꯒꯤ ꯅꯨꯃꯤꯠꯇ ꯃꯌꯥꯝ ꯄꯨꯟꯅ ꯉꯥꯏꯃꯤꯟꯅꯔꯁꯤ꯫